ꯀꯩꯅꯣꯅꯦ, ꯇꯨꯝꯅꯈ꯭ꯔꯕ꯭ꯔꯣ? ꯑꯩ ꯇꯨꯝꯗ꯭ꯔꯒ ꯅꯈꯣꯏ ꯀꯔꯤꯒꯤ ꯇꯨꯝꯒꯗꯣꯔꯤ? ꯇꯨꯝꯕ ꯌꯥꯔꯣꯏ, ꯇꯨꯝꯕ ꯌꯥꯔꯣꯏ꯫ ꯍꯧꯒꯠꯂꯛꯎ, ꯏꯁꯤꯡ ꯊꯛꯈꯤꯒꯦ꯫ ꯍꯧꯒꯠꯂꯣ, ꯍꯧꯒꯠꯂꯣ꯫ ꯍꯧꯒꯠꯂꯣ, ꯑꯩ ꯋꯥꯃꯜꯈꯤꯗꯅ ꯇꯨꯝꯈ꯭ꯔꯦ꯫ ꯍꯧꯒꯠꯂꯣ, ꯍꯧꯒꯠꯂꯣ, ꯊꯨꯅ ꯍꯧꯒꯠꯂꯣ, ꯇꯨꯝꯕ ꯌꯥꯕ ꯅꯠꯇꯦ, ꯍꯧꯒꯠꯂꯣ, ꯋꯥꯔꯤ ꯂꯩ, ꯋꯥꯔꯤ ꯁꯥꯁꯤ꯫ ꯇꯨꯝꯕ ꯌꯥꯕ ꯅꯠꯇꯦ, ꯇꯨꯝꯕ ꯌꯥꯕ ꯅꯠꯇꯦ, ꯍꯧꯒꯠꯂꯣ, ꯍꯧꯒꯠꯂꯣ꯫ ꯌꯜꯂꯥ꯫ ꯌꯜꯂꯥ, ꯁꯨꯔꯥ, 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 ꯍꯕꯤꯕꯤ, ꯁꯨꯔꯥ꯫ ꯁꯨꯔꯥ, ꯁꯨꯔꯥ ꯍꯥꯏꯕꯗꯤ ꯈꯪꯕ꯭ꯔꯥ? ꯍꯧꯒꯠꯂꯛꯇ꯭ꯔꯗꯤ ꯃꯤꯅꯤꯠ 5 ꯈꯛꯇꯅꯤ ꯃꯩꯇꯩ ꯄꯥꯉꯜꯅ ꯉꯥꯏꯔꯝꯒꯗꯧꯔꯤꯁꯦ꯫ ꯗꯛ ꯂꯥꯎꯅ ꯕꯟ ꯇꯧꯁꯤꯜꯂꯒ ꯆꯪꯈ꯭ꯔꯅꯤꯅꯦ ꯑꯗꯨꯝ꯫ ꯑꯩ ꯏꯁꯥ ꯐꯥꯎꯕ ꯆꯥ ꯑꯍꯥꯎꯕ ꯊꯛꯄ ꯆꯠꯀꯅꯤꯕ, ꯆꯠꯇ꯭ꯔꯦ꯫ ꯍꯧꯒꯠꯂꯣ, ꯇꯨꯝꯕ ꯌꯥꯕ ꯅꯠꯇꯦ꯫ ꯇꯨꯝꯕ ꯌꯥꯕ ꯅꯠꯇꯦ, ꯏꯆꯤꯟ ꯏꯅꯥꯎꯁꯤꯡ, ꯍꯧꯒꯠꯂꯣ, ꯋꯥꯔꯤ ꯁꯥꯁꯤ꯫ ꯀꯔꯤ ꯀꯥꯟꯅꯩ ꯃꯤ ꯃꯈꯩꯒꯤ ꯀꯣꯃꯦꯗꯤ ꯑꯃ ꯑꯃ ꯀꯩꯅꯣꯝ ꯇꯧꯗꯅ ꯌꯦꯡꯂꯒ ꯀꯥꯟꯅꯕ ꯄꯥꯎ ꯇꯥꯔꯨ ꯂꯥꯎ꯫ ꯍꯤꯗꯥꯛ ꯈꯖꯤꯛꯇꯪ ꯆꯥꯁꯤꯜꯂꯤꯕꯅꯤ, ꯄꯥꯡꯒꯜꯁꯤ ꯀꯟꯈꯠꯂꯛꯅꯕ ꯍꯥꯏꯅ꯫ ꯀꯣꯃꯦꯟ ꯑꯃꯈꯛꯇ ꯇꯞ ꯂꯥꯎꯅ ꯅꯞꯆꯜꯕꯤꯔꯛꯎ, ꯀꯅꯥꯅꯣꯃ ꯌꯦꯡꯁꯤ꯫ ꯀꯌꯥꯝ ꯐꯖꯕ ꯀꯣꯃꯦꯟ ꯄꯤꯔꯛꯄꯅꯣ ꯌꯦꯡꯁꯤ꯫ ꯏꯁ, ꯅꯍꯤꯒꯤ ꯈꯨꯠꯋꯥꯗꯤ ꯀꯔꯤ ꯈꯨꯠꯋꯥꯅꯣ, ꯋꯥꯃꯛ ꯍꯥꯏꯒꯅꯨ, ꯏꯆꯤꯟ ꯏꯅꯥꯎꯁꯤꯡ꯫ ꯑꯌꯨꯛ ꯄꯨꯡ 6ꯇꯒꯤ ꯊꯣꯛꯈꯤꯕꯁꯤꯅ ꯍꯥꯏ, MD Abdul ꯒꯐꯔ ꯂꯥꯛꯈ꯭ꯔꯦ꯫ ꯇꯞꯅ ꯏꯪꯅ ꯂꯥꯏꯚ ꯃꯆꯥ ꯑꯃꯈꯛꯇꯪ ꯇꯧꯔꯝꯁꯦ ꯍꯥꯏꯅꯤꯗ, ꯅꯨꯡꯉꯥꯏꯕ ꯋꯥꯔꯤ ꯁꯥꯁꯦ ꯍꯥꯏꯅꯤ꯫ ꯀꯌꯥꯅꯤ ꯑꯗꯨꯝ ꯒꯝꯗ ꯂꯩꯒꯅꯤ ꯑꯩꯈꯣꯏꯁꯦ? ꯀꯌꯥꯅꯤ ꯏꯔꯥꯟꯒꯤ ꯀꯣꯛꯊꯣꯡꯁꯦ ꯀꯌꯥꯅꯤ ꯄꯨꯗꯨꯅ ꯆꯠꯀꯅꯤ ꯀꯣꯛꯁꯤꯗ? ꯃꯅꯤꯄꯨꯔꯒꯤ ꯀꯣꯛꯊꯣꯡꯁꯦ ꯀꯌꯥꯅꯤ ꯀꯣꯛꯁꯤꯗ ꯄꯨꯗꯨꯅ ꯆꯠꯀꯅꯤ? ꯈꯖꯤꯛꯇꯪ ꯐ꯭ꯔꯦꯁ ꯑꯣꯏꯊꯣꯛꯄ ꯌꯥꯏ, ꯍꯔꯥꯎꯊꯣꯛꯄ ꯌꯥꯏ꯫ ꯆꯥꯛ ꯏꯁꯤꯡ ꯎꯅꯔꯕ꯭ꯔꯣ ꯃꯌꯥꯝ? ꯑꯕꯗꯨꯜ ꯒꯐꯨꯔ, ꯆꯥꯛ ꯏꯁꯤꯡ ꯆꯥꯔꯕ꯭ꯔꯣ? ꯑꯩꯈꯣꯏ ꯃꯅꯤꯄꯨꯔꯒꯤ ꯃꯇꯥꯡꯁꯤꯗꯗꯤ ꯉꯥꯡꯉꯦ ꯀꯥꯟꯗ꯭ꯔꯦꯗ꯫ ꯄꯥꯎ ꯑꯇꯣꯞꯄ ꯅꯨꯡꯉꯥꯏꯍꯟꯁꯦ꯫ ꯀꯔꯤꯒꯤ ꯍꯥꯏꯕꯗꯤ ꯑꯣꯀꯨꯄꯥꯏꯠ ꯃꯅꯤꯄꯨꯔꯅꯤ꯫ ꯏꯟꯗꯤꯌꯥ ꯑꯣꯀꯨꯄꯥꯏꯠ ꯅꯥꯕ, India occupied Manipur, India occupied Jammu Kashmir, ꯑꯁꯤꯅꯤ ꯍꯧꯖꯤꯛ ꯁꯣꯁꯤꯌꯦꯜ ꯃꯤꯗꯤꯌꯥ, ꯇ꯭ꯋꯤꯇꯔꯗ ꯇ꯭ꯔꯦꯟꯗꯤꯡ ꯑꯣꯏꯔꯤꯁꯦ꯫ ꯄꯥꯎ ꯅꯨꯡꯉꯥꯏꯇꯦ, ꯕ꯭ꯂꯦꯛ ꯅꯦꯚꯤ ꯑꯣꯄꯦꯟ ꯀꯟꯇ꯭ꯔꯤ ꯁꯦꯀ꯭ꯌꯨꯔꯤꯇꯤ ꯆꯤꯡꯅꯔꯤ ꯍꯥꯏꯔꯒ ꯆꯤꯡꯕꯗꯤ ꯄꯥꯎꯁꯨ ꯇꯥꯗꯦ꯫ ꯄꯥꯎ ꯅꯨꯡꯉꯥꯏꯇꯦ, ꯕ꯭ꯂꯦꯛ ꯅꯦꯚꯤ ꯑꯣꯄꯦꯟꯗ ꯀꯟꯇ꯭ꯔꯤ ꯁꯦꯀ꯭ꯌꯨꯔꯤꯇꯤ ꯆꯤꯡꯅꯔꯤ ꯍꯥꯏꯔꯗꯤ ꯀꯔꯤꯅꯣ? ꯑꯩ ꯅꯍꯥꯛꯀꯤ ꯀꯣꯃꯦꯟꯁꯤ ꯀꯌꯥꯝ ꯁꯂꯥꯝ, ꯑꯩ ꯒ꯭ꯌꯥꯟ ꯑꯃ ꯇꯥꯗ꯭ꯔꯦ꯫ ꯆꯥꯔꯦ ꯕ꯭ꯔꯣ꯫ ꯄꯥꯎꯁꯤꯗ ꯍꯥꯏꯈ꯭ꯔꯦ, ꯁꯩꯌꯠ ꯃꯨꯗꯁꯔꯤ ꯑꯂꯤ ꯅꯍꯥꯛꯁꯨ ꯄꯥꯎꯁꯤꯗ ꯍꯥꯏꯈ꯭ꯔꯦ꯫ ꯑꯃꯦꯔꯤꯀꯥ ꯃꯌꯨꯝꯗꯩ ꯊꯣꯛꯇꯦ, ꯌꯥꯝ ꯇꯦꯟꯁꯟꯅꯤ꯫ ꯑꯃꯦꯔꯤꯀꯥ ꯅꯠꯇꯦ, ꯏꯖꯔꯥꯌꯦꯜ ꯌꯥꯝ ꯁꯥꯊꯤꯅ ꯇꯦꯟꯁꯟꯅꯤ꯫ ꯀꯔꯤꯒꯤ ꯍꯥꯏꯗꯤ ꯍꯌꯦꯡꯒꯤ ꯅꯨꯃꯤꯠꯁꯤꯗ, ꯅꯍꯤꯒꯤ ꯅꯨꯃꯤꯠꯁꯤꯗ ꯀꯔꯤꯒꯨꯝꯕ ꯏꯔꯥꯟꯒꯤ ꯇꯔꯞꯇꯒꯤ ꯌꯥꯝꯅ ꯆꯥꯎꯅ ꯂꯥꯟꯁꯦ ꯇꯧꯔꯛꯀꯅꯤ ꯍꯥꯏꯅ꯫ ꯀꯔꯤꯒꯤ ꯍꯥꯏꯗꯤ ꯀꯥꯔꯟꯗꯤ ꯑꯃꯦꯔꯤꯀꯥꯅ ꯇꯥꯔꯨꯔꯦ ꯑꯗꯣ ꯏꯔꯥꯟꯒꯤ ꯖꯍꯥꯖꯇ, ꯏꯔꯥꯟꯒꯤ ꯀꯥꯔꯒꯣ ꯖꯍꯥꯖꯇꯨꯗ ꯐꯦꯃꯤꯂꯤ ꯑꯃ ꯑꯃ ꯌꯥꯎꯕꯒꯤ ꯋꯥꯁꯨꯅꯤ ꯍꯧꯖꯤꯛ ꯇ꯭ꯋꯤꯇꯔꯗ ꯊꯦꯡꯅꯔꯝꯃꯤ꯫ ꯑꯗꯨ ꯑꯃꯦꯔꯤꯀꯥꯅ ꯃꯥꯒꯤ ꯀꯕꯖꯥꯗ ꯊꯝꯈ꯭ꯔꯦ ꯍꯧꯖꯤꯛꯀꯤ ꯖꯍꯥꯖ ꯑꯗꯣ꯫ ꯑꯁꯤꯅ ꯏꯔꯥꯟꯅꯕꯨꯗꯤ ꯍꯥꯏꯗꯣꯛꯈ꯭ꯔꯦ, ꯈꯇꯝ ꯑꯜ ꯑꯟꯕꯤꯌꯥ ꯑꯣꯏꯒꯦꯔꯥ, ꯏꯔꯥꯟꯒꯤ ꯃꯥꯗ꯭ꯔꯩꯗꯤ ꯄ꯭ꯔꯦꯁꯤꯗꯦꯟ ꯑꯣꯏꯒꯦꯔꯥ, ꯃꯥꯗ꯭ꯔꯩꯗꯤ ꯄꯦꯖꯦꯁꯀꯤꯌꯥꯟ ꯑꯣꯏꯒꯦꯔꯥ, ꯀꯥꯂꯤꯕꯥꯐ ꯑꯣꯏꯒꯦꯔꯥ, ꯃꯥꯗ꯭ꯔꯩꯗꯤ ꯁꯣꯝꯗ ꯏꯕ꯭ꯔꯥꯍꯤꯝ ꯖꯨꯜꯐꯤꯀꯥꯔ ꯑꯣꯏꯒꯦꯔꯥ, ꯂꯃꯟ ꯂꯧꯅꯤ ꯍꯥꯏꯅ, ꯂꯦꯝꯅ ꯊꯥꯔꯣꯏ ꯍꯥꯏꯅ꯫ ꯑꯗꯨꯒꯤ ꯃꯊꯛꯇ ꯍꯌꯦꯡꯁꯤ ꯑꯣꯀꯨꯄꯥꯏꯠ ꯐꯤꯂꯤꯁꯇꯤꯟꯒꯤ ꯏꯟꯗꯤꯄꯦꯟꯗꯦꯟꯁ ꯗꯦꯅꯤꯀꯣ, ꯖꯥꯏꯅꯤꯁ ꯃꯈꯩꯒꯤ꯫ ꯑꯁꯤꯗ ꯀꯔꯤꯒꯨꯝꯕ ꯏꯔꯥꯟꯅ ꯀꯤꯅꯔꯤꯁꯦ ꯑꯁꯤꯅꯤ, ꯑꯁꯤꯗ ꯀꯔꯤꯒꯨꯝꯕ ꯏꯔꯥꯟꯅ ꯆꯥꯎꯔꯕ ꯍꯔꯀꯠ ꯈꯔ ꯇꯧꯔꯛꯀꯅꯤꯔꯥ? ꯑꯖꯍꯔ, ꯑꯖꯍꯔ, ꯑꯩ ꯍꯧꯖꯤꯛ ꯁꯥꯎꯗꯤ ꯑꯔꯕꯇꯅꯤ ꯏꯇꯥꯎ꯫ ꯑꯁꯤꯅꯤ ꯍꯧꯖꯤꯛꯇ ꯀꯤꯔꯤꯁꯦ, ꯃꯈꯣꯏꯒꯤ ꯇꯦꯟꯁꯟꯁꯦ ꯑꯁꯤꯅꯤ꯫ ꯆꯥꯏꯅꯥꯒꯤ ꯇꯔꯞꯇꯒꯤ ꯌꯥꯝꯅ ꯄ꯭ꯔꯦꯁꯥꯔ ꯂꯥꯛꯏ, ꯁ꯭ꯇ꯭ꯔꯦꯠ ꯑꯣꯐ ꯍꯣꯔꯃꯨꯖꯁꯤ ꯍꯥꯡꯅꯕ ꯍꯥꯏꯅ ꯍꯥꯏ ꯁꯥꯟꯅꯔꯤꯕꯅꯤ꯫ ꯏꯔꯥꯟꯒ ꯃꯥꯟꯅꯔꯒ, ꯏꯔꯥꯟ ꯏꯇꯥꯎ, ꯑꯩ ꯁꯨꯝ ꯍꯥꯏꯔꯛꯀꯦ, ꯅꯪ ꯋꯥꯈꯜ ꯀꯔꯤꯝꯇ ꯈꯟꯖꯜꯂꯨꯅꯨ꯫ ꯑꯩ ꯂꯥꯎ ꯆꯟꯅꯒꯦ ꯁ꯭ꯇ꯭ꯔꯦꯠ ꯑꯣꯐ ꯍꯣꯔꯃꯨꯖ ꯆꯥꯏꯅꯥ, ꯑꯗꯨ ꯍꯥꯏꯔꯒ ꯂꯥꯎ ꯆꯟꯅꯔꯤꯕꯅꯦ ꯍꯥꯏꯕ꯫ ꯁꯣꯝꯗꯗꯤ ꯃꯥꯒꯤ ꯆꯥꯏꯅꯥꯒꯤ ꯖꯍꯥꯖꯇꯨꯗꯤ ꯑꯗꯨꯝ ꯄꯥꯁ ꯇꯧꯔꯦ ꯍꯥꯏꯕ ꯏꯔꯥꯟꯒꯤ ꯇꯔꯞꯇ꯫ ꯑꯗꯨ ꯑꯣꯏꯔꯁꯨ ꯃꯌꯥꯝꯒꯤ ꯃꯃꯥꯡꯗꯅꯦ, ꯍꯧꯖꯤꯛ ꯔꯁꯤꯌꯥꯒ ꯆꯥꯏꯅꯥꯒ ꯑꯦꯒ꯭ꯔꯤꯃꯦꯟ ꯑꯃꯁꯨ ꯇꯧꯅꯈ꯭ꯔꯦ꯫ ꯊꯥꯎꯁꯦ ꯍꯧꯖꯤꯛꯅꯦ ꯁ꯭ꯇ꯭ꯔꯦꯠ ꯑꯣꯐ ꯍꯣꯔꯃꯨꯖꯇ ꯃꯈꯣꯏꯒꯤ ꯇꯣꯜ ꯇꯦꯛꯁꯤ ꯑꯣꯏꯒꯦꯔꯥ, ꯊꯥꯎꯒꯤ ꯀꯥꯔꯣꯕꯥꯔꯁꯦ ꯆꯥꯏꯅꯥꯒꯤ ꯄꯩꯁꯥꯗ, ꯗꯣꯂꯔꯗ ꯅꯠꯇ꯭ꯔꯦ꯫ ꯑꯃꯦꯔꯤꯀꯥꯁꯤ ꯀꯥꯕꯛ ꯑꯃ ꯏꯔꯥꯟꯅ ꯁꯤ ꯇꯂꯞ ꯇꯂꯞ ꯁ꯭ꯇꯦꯞ ꯕꯥꯏ ꯁ꯭ꯇꯦꯞ ꯏꯔꯥꯟ ꯑꯃꯁꯨꯡ ꯆꯥꯏꯅꯥ ꯑꯃꯁꯨꯡ ꯔꯁꯤꯌꯥꯒꯤ ꯇꯔꯞꯇꯒꯤ ꯑꯃꯦꯔꯤꯀꯥꯒꯤ ꯃꯥꯒꯤ ꯄꯋꯥꯔ ꯃꯈꯩꯁꯦ ꯃꯆꯦ ꯑꯃꯃꯝꯗꯒꯤ ꯀꯠꯇꯤꯔꯒ ꯂꯥꯛꯏꯕꯅꯤ, ꯀꯛꯂꯦꯒ ꯂꯥꯛꯏꯕꯅꯤ, ꯃꯆꯦ ꯑꯃꯃꯝꯗꯒꯤ ꯃꯆꯦꯠ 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 ꯇꯧꯔꯒ꯫ ꯍꯧꯖꯤꯛ ꯁꯤꯁꯐꯥꯌꯔꯒꯤ ꯃꯇꯥꯡꯗ ꯏꯔꯥꯟꯅ ꯋꯥꯔꯤ ꯁꯥꯟꯅꯕ ꯆꯠꯇ꯭ꯔꯤꯁꯨ, ꯁꯤꯗꯁꯨ China, Russia, America, north Korea, ꯃꯈꯣꯏ ꯃꯈꯩꯁꯤꯒꯤ ꯆꯥꯜ ꯑꯃꯅꯤ ꯁꯤꯗꯁꯨ, ꯑꯩꯒꯤ ꯍꯤꯁꯥꯞꯇꯗꯤ꯫ ꯏꯔꯥꯟ ꯌꯥꯝ ꯁꯥꯊꯤꯅ ꯁ꯭ꯇ꯭ꯔꯦꯠ ꯑꯣꯐ ꯍꯣꯔꯃꯨꯖ ꯃꯌꯥꯗ ꯁꯥ ꯂꯧꯔꯒ, ꯄꯔꯩꯗ ꯁꯥ ꯂꯦꯡꯉꯒ, ꯁꯨꯝ ꯃꯩ ꯏꯠꯂꯦꯒ ꯆꯥꯔꯒ, ꯁ꯭ꯋꯤꯆꯁꯦ ꯊꯤꯡꯗꯣꯛ ꯊꯤꯡꯖꯤꯟ ꯇꯧꯗꯨꯅ ꯁꯥꯟꯅꯔꯤ, ꯋꯤꯗꯥꯎꯠ ꯇꯦꯟꯁꯟꯗ, ꯈꯪꯉꯤꯕ꯭ꯔꯥꯅꯦ? ꯑꯦꯛꯗꯝ ꯁ꯭ꯇ꯭ꯔꯦꯠ ꯑꯣꯐ ꯍꯣꯔꯃꯨꯖꯇ ꯑꯔꯥꯝ ꯆꯤꯌꯥꯔꯗ ꯐꯝꯂꯦꯒꯅꯤ ꯃꯥꯅ ꯁꯥꯁꯦ ꯃꯩꯁꯤꯗꯅ ꯏꯠꯂꯦ ꯏꯠꯂꯦꯒ ꯆꯥꯔꯒ ꯉꯥꯡꯅꯤꯡ ꯉꯥꯡꯅꯤꯡꯕꯇ ꯉꯥꯡꯉꯤꯁꯦ ꯏꯔꯥꯟꯅ꯫ ꯄꯨꯔꯥ ꯃꯥꯁꯨ ꯗꯣꯅꯥꯜꯗ ꯇ꯭ꯔꯝꯞꯒꯨꯝꯅ ꯇꯧꯈꯠꯂꯛꯂꯦ, ꯃꯤꯇꯝꯁꯦ ꯂꯥꯛꯂꯦ꯫ ꯗꯣꯅꯥꯜꯗ ꯇ꯭ꯔꯝꯞꯅ ꯅꯣꯡꯃꯒꯤ ꯗꯤꯟꯗ ꯁ꯭ꯇꯦꯠꯃꯦꯟ 15, 20 ꯈꯔ ꯄꯤꯊꯣꯛꯄꯒꯨꯝꯅ ꯏꯔꯥꯟꯒꯤ ꯇꯔꯞꯇꯒꯤꯁꯨ ꯍꯧꯖꯤꯛ ꯈꯪꯂꯦ꯫ ꯑꯗꯨꯏ ꯃꯊꯛꯇ ꯑꯃꯨꯛꯀ ꯙꯝꯀꯤ ꯑꯃꯨꯛꯀ ꯇꯧꯁꯤꯜꯂꯦ꯫ ꯁꯣꯝꯗ ꯂꯩꯔꯤꯕ ꯃꯥꯒꯤ ꯃꯔꯨꯞ, ꯃꯥꯒꯤ ꯍꯦꯜꯄꯔ ꯍꯨꯇꯤꯅ ꯀꯔꯤꯒꯨꯝꯕ ꯍꯦꯟꯖꯜꯕ ꯇꯥꯔꯒꯗꯤ ꯕꯥꯕ ꯑꯜ ꯃꯟꯗꯤꯞꯁꯨ ꯊꯤꯡꯒꯅꯤ ꯍꯥꯏꯅ꯫ ꯑꯁꯤ ꯍꯥꯏꯔꯛꯄꯗꯅꯤ ꯁꯣꯝꯗ ꯃꯊꯛꯂꯣꯝ ꯊꯪꯕꯁꯦ, ꯕꯥꯕ ꯑꯜ ꯃꯟꯗꯤꯞ ꯑꯃꯁꯨꯡ ꯁ꯭ꯇ꯭ꯔꯦꯠ ꯑꯣꯐ ꯍꯣꯔꯃꯨꯖꯁꯦ ꯕꯦꯛ ꯁꯥꯏꯠꯇꯅꯦꯕ, ꯕꯦꯛ ꯁꯥꯏꯠꯇꯅꯦ꯫ ꯑꯁꯤꯒꯤ ꯃꯅꯨꯡꯗꯅꯦꯕ ꯂꯣꯏꯅ ꯂꯩꯔꯤꯁꯦ꯫ ꯑꯁꯤꯒꯤ ꯃꯅꯨꯡꯗ ꯂꯩꯕꯁꯤꯅ ꯑꯣꯃꯥꯟ ꯂꯩꯔꯦ, ꯀꯇꯔ ꯂꯩꯔꯦ, ꯕꯍꯔꯦꯟ ꯂꯩꯔꯦ, ꯁꯥꯎꯗꯤ ꯑꯔꯕ ꯂꯩꯔꯦ, ꯀꯨꯋꯦꯠ ꯂꯩꯔꯦ, ꯏꯔꯥꯛ ꯂꯩꯔꯦ, ꯑꯗꯩ ꯁꯣꯝꯗꯅꯕꯨ ꯀꯩꯅꯣꯝ ꯂꯩꯔꯦ, ꯑꯩꯈꯣꯏꯒꯤ ꯏꯖꯔꯥꯌꯦꯜ ꯂꯩꯔꯦ, ꯃꯑꯣꯡ ꯃꯑꯣꯡꯒꯤ ꯃꯌꯥꯝ ꯑꯃ ꯂꯩꯈ꯭ꯔꯦꯗ꯫ ꯀꯔꯤ ꯍꯥꯏꯗꯤ ꯊꯣꯡꯖꯥꯎꯁꯤꯅꯦꯕ ꯊꯤꯡꯉꯤꯁꯦ ꯍꯧꯖꯤꯛꯇ꯫ ꯊꯣꯡꯖꯥꯎꯁꯦ ꯑꯃ ꯊꯤꯡꯂꯦ, ꯑꯃ ꯐꯥꯠꯂꯤ꯫ ꯑꯃꯁꯤꯁꯨ ꯃꯔꯛ ꯃꯔꯛꯇ ꯍꯨꯇꯤꯒꯤ ꯇꯔꯞꯇꯒꯤ ꯀꯔꯤꯒꯨꯝꯕ ꯁꯤꯒꯤ ꯁꯤꯁꯐꯥꯌꯔꯁꯤꯗ ꯑꯀꯥꯏꯕ ꯄꯤꯔꯤꯕ ꯍꯨꯇꯤꯅ ꯍꯧꯖꯤꯛ ꯀꯔꯤ ꯍꯥꯏꯒꯠꯈ꯭ꯔꯦ ꯈꯪꯕ꯭ꯔꯥ? ꯅꯣꯛꯅꯤꯡꯂꯛꯏꯅꯦ ꯑꯩ ꯄꯥꯎ ꯃꯈꯩꯁꯦ ꯄꯥꯔꯒ꯫ ꯍꯨꯇꯤꯅ ꯑꯃꯦꯔꯤꯀꯥꯕꯨ ꯋꯥꯔꯛꯏꯅꯦꯍꯦ꯫ ꯑꯃꯦꯔꯤꯀꯥꯕꯨ ꯍꯥꯏꯕ, "ꯑꯃꯦꯔꯤꯀꯥ, ꯅꯪꯅ ꯁꯤꯁꯐꯥꯌꯔꯁꯦ ꯀꯥꯏꯍꯟꯒꯗꯧꯔꯤ, ꯁꯤꯁꯐꯥꯌꯔꯁꯦ ꯅꯪꯅ ꯀꯝꯖꯣꯔ ꯇꯧꯒꯗꯧꯔꯤ, ꯑꯩ ꯁ꯭ꯇ꯭ꯔꯦꯠ ꯑꯣꯐ ꯍꯣꯔꯃꯨꯖ ꯊꯤꯡꯒꯦ" ꯍꯥꯏꯅꯦ꯫ ꯁ꯭ꯇ꯭ꯔꯦꯠ ꯑꯣꯐ ꯍꯣꯔꯃꯨꯖ, ꯕꯥꯕ ꯑꯜ ꯃꯟꯗꯤꯕ ꯑꯩ ꯊꯤꯡꯖꯤꯜꯂꯒꯦ ꯍꯥꯏꯅꯦ꯫ ꯌꯦꯡꯈ꯭ꯔꯣ꯫ ꯅꯁꯤꯔ, ꯍꯤꯟꯗꯤ ꯄꯥꯎꯗꯗꯤ, ꯍꯤꯟꯗꯤ ꯄꯥꯎꯗꯒꯤ ꯃꯅꯤꯄꯨꯔꯤꯗ ꯍꯟꯗꯣꯛꯄꯗꯣ ꯏꯟꯗꯤꯌꯥꯒꯤ ꯄꯥꯔꯣ꯫ ꯍꯤꯟꯗꯤꯗꯒꯤ ꯍꯟꯗꯣꯛꯄꯗꯨ, ꯀꯂꯝ ꯆꯦꯁꯝ, ꯍꯤꯟꯗꯤꯗ ꯍꯟꯗꯣꯛꯄ ꯅꯠꯇꯦ꯫ ꯑꯗꯨ ꯍꯤꯟꯗꯤꯗꯨ ꯑꯩꯅ ꯑꯥꯔꯕꯤꯗꯒꯤ, ꯃꯥꯗ꯭ꯔꯩꯒꯤ, ꯃꯈꯣꯏꯒꯤ ꯏꯪꯂꯤꯁꯇꯒꯤ ꯑꯩꯅ ꯈꯪꯗꯕ ꯈꯔꯗꯣ ꯑꯗꯨꯗꯒꯤ ꯍꯟꯗꯣꯛꯄꯅꯤ꯫ ꯑꯗꯨꯗ ꯏꯔꯤꯕ ꯄꯥꯎ ꯃꯈꯩꯗꯣ, ꯀꯂꯝ ꯆꯦꯁꯝ, ꯏꯟꯗꯤꯌꯥꯒꯤ ꯍꯤꯟꯗꯤ ꯅꯠꯇꯦ ꯑꯩꯅ ꯍꯟꯗꯣꯛꯏꯗꯣ꯫ ꯑꯩꯈꯣꯏꯒꯤ ꯄ꯭ꯔꯦꯁ ꯇꯤꯚꯤꯒꯤ, ꯑꯜ ꯖꯖꯤꯔꯥꯒꯤ ꯏꯪꯂꯤꯁ ꯑꯃꯁꯨꯡ ꯑꯥꯔꯕꯤꯗꯒꯤ ꯍꯟꯗꯣꯛꯑꯒꯅꯦ ꯑꯩꯅ ꯍꯤꯟꯗꯤꯅ ꯄꯥꯔꯛꯏꯗꯣ꯫ ꯑꯩ ꯏꯟꯗꯤꯌꯥꯒꯤ ꯄꯥꯎ ꯄꯤꯗꯦ, ꯏꯇꯥꯎ꯫ ꯏꯔꯥꯟꯒꯤ ꯅꯦꯚꯤ ꯁꯤꯞ ꯌꯨ.ꯑꯦꯁ.ꯑꯦ. ꯊꯥꯗꯣꯛꯇ꯭ꯔꯤꯕ꯭ꯔꯣ? ꯏꯔꯥꯟꯒꯤ ꯅꯦꯚꯤ ꯊꯥꯗꯣꯛꯇ꯭ꯔꯤ, ꯊꯥꯗꯣꯛꯇ꯭ꯔꯤ꯫ ꯆꯥꯔꯦ, ꯆꯥꯔꯦ, ꯆꯥꯔꯦ꯫ ꯑꯃꯨꯛꯇ ꯀꯣꯃꯦꯟ ꯄꯥꯕꯤꯌꯨ꯫ ꯄꯥꯔꯦ꯫ ꯕ꯭ꯔꯣꯅ ꯏꯖꯔꯥꯌꯦꯜ ꯄꯟꯕꯗꯨ ꯄꯟꯕꯤꯒꯅꯨ꯫ ꯖꯥꯌꯣꯅꯤꯁ ꯂꯝ ꯄꯥꯝꯕ ꯀꯥꯡꯕꯨꯅ ꯍꯥꯏꯅ ꯄꯟꯕꯤꯌꯨ꯫ ꯌꯥꯝ ꯐꯖꯕ ꯋꯥꯐꯝꯅꯤ, ꯑꯋꯦꯛ ꯁꯅꯥ, ꯅꯍꯥꯛꯅ ꯍꯥꯏꯔꯤꯁꯦ꯫ ꯀꯂꯝ ꯆꯦꯁꯝ, ꯅꯪꯒꯤꯗꯣ ꯈꯖꯤꯛꯇꯪ ꯂꯥꯜꯂꯦ꯫ ꯑꯩꯅ ꯄꯥꯔꯤꯗꯣ ꯍꯤꯟꯗꯤ, ꯏꯟꯗꯤꯌꯥꯒꯤ ꯅ꯭ꯌꯨꯁ ꯅꯠꯇꯦ꯫ Press TV, Al Jazeera, Arabic ꯑꯃꯁꯨꯡ ꯏꯪꯂꯤꯁ ꯃꯌꯦꯛ ꯑꯀꯜꯕꯗꯒꯤ ꯍꯟꯗꯣꯛꯄꯅꯤꯌꯦ꯫ ꯏꯟꯗꯤꯌꯥꯒꯤ ꯅꯠꯇꯦ ꯑꯩꯅ ꯄꯥꯔꯤꯗꯣ꯫ ꯃꯥꯅꯤ, ꯑꯣꯀꯨꯄꯥꯏꯠ ꯐꯤꯂꯤꯁꯇꯤꯟ ꯍꯥꯏꯕꯁꯤꯅ ꯐꯔꯦꯗ꯫ ꯑꯗꯨ ꯃꯈꯣꯏ ꯃꯈꯩꯁꯨ ꯌꯥꯝ ꯁꯥꯊꯤꯅ ꯀꯤꯔꯦ꯫ ꯀꯔꯤꯒꯤ ꯍꯥꯏꯕꯗꯤ ꯍꯌꯦꯡꯁꯤ ꯃꯈꯣꯏꯒꯤ ꯑꯣꯀꯨꯄꯥꯏꯠ ꯐꯤꯂꯤꯁꯇꯤꯟꯒꯤ ꯍꯌꯦꯡ ꯃꯈꯣꯏꯁꯤ ꯏꯟꯗꯤꯄꯦꯟꯗꯦꯟꯁ ꯗꯦꯅꯦꯕ꯫ ꯑꯁꯤꯗ ꯏꯔꯥꯟꯅ ꯀꯔꯤꯒꯨꯝꯕ ꯁꯔꯄ꯭ꯔꯥꯏꯖ ꯑꯦꯇꯦꯛꯀꯨꯝꯕ, ꯀꯔꯤꯒꯤ ꯍꯥꯏꯕꯗꯤ ꯏꯔꯥꯟ ꯉꯔꯥꯡꯁꯨ ꯑꯥꯏ.ꯑꯥꯔ.ꯖꯤ.ꯁꯤꯒꯤ ꯇꯔꯞꯇꯒꯤ ꯁꯣ ꯇꯧꯈ꯭ꯔꯕꯅꯤꯀꯣ꯫ ꯏꯔꯥꯟꯒꯤ ꯗ꯭ꯔꯣꯟ, ꯃꯗꯩꯗꯤ ꯏꯔꯥꯟꯒꯤ ꯃꯤꯁꯥꯏꯜ, ꯑꯅꯧꯕ ꯁꯥꯕ ꯃꯤꯁꯥꯏꯜ, ꯈꯨꯔꯝ ꯁꯦꯍꯦꯔ, ꯃꯑꯣꯡ ꯃꯑꯣꯡꯒꯤ ꯗ꯭ꯔꯣꯟ ꯑꯅꯧꯕ ꯁꯤ ꯊꯥꯁꯤꯗ ꯑꯗꯨꯒꯨꯝꯕ ꯑꯦꯗꯚꯥꯟꯁ, ꯑꯗꯨꯁꯨ ꯑꯃꯨꯛꯀ ꯑꯞꯒ꯭ꯔꯦꯗꯅꯤ ꯍꯥꯏꯔꯤꯁꯦ꯫ ꯑꯔꯣ ꯍꯦꯟꯅ ꯈꯇꯔꯅꯥꯛ ꯑꯣꯏꯕ, ꯑꯔꯣ ꯍꯦꯟꯅ ꯂꯥꯛꯆꯕ ꯍꯥꯏꯕꯗꯨ ꯇꯥꯔꯦꯀꯣ꯫ ꯈꯪꯕꯗꯒꯤ ꯉꯥꯎꯔꯕ ꯑꯩꯅ ꯏꯟꯗꯤꯌꯥꯒꯤ ꯄꯥꯎ ꯑꯩꯅ ꯍꯦꯛ ꯄꯥꯔꯛꯀꯗꯧꯔꯤꯕ꯭ꯔꯣ? ꯅꯥꯕ ꯅꯪꯁꯨ ꯍꯥꯏꯃꯟꯗꯅ ꯍꯥꯏꯍꯦ ꯀꯁꯝ꯫ ꯏꯟꯗꯤꯌꯥꯒꯤ ꯅ꯭ꯌꯨꯁꯁꯦ ꯑꯩꯅ ꯍꯦꯛ ꯄꯥꯔꯛꯀꯅꯤꯔꯣ, ꯅꯈꯣꯏ ꯃꯌꯥꯝꯗ ꯍꯦꯛ ꯇꯥꯍꯜꯂꯛꯀꯅꯤꯔꯣ? ꯂꯩꯇꯣꯜꯁꯤ ꯇꯠꯈꯤꯁꯅꯨ, ꯁꯦꯡꯅ ꯍꯥꯏꯖꯕꯗ꯫ ꯏꯟꯗꯤꯌꯥꯒꯤ ꯊꯣꯛꯄ ꯄꯥꯎ ꯇꯥꯍꯜꯂꯝꯃꯗꯤ ꯉꯥꯎꯔꯕ꯭ꯔꯥ? ꯑꯣꯏꯗ ꯄꯥꯗꯕ꯫ ꯑꯗ꯭ꯔꯦ ꯍꯧꯖꯤꯛ ꯑꯩꯈꯣꯏꯒꯤ ꯏꯟꯗꯤꯌꯥꯗ ꯃꯦꯖꯔ ꯒꯧꯔꯕ ꯍꯥꯏꯕ꯭ꯔꯥ ꯀꯔꯤꯅꯣ, ꯊꯥ ꯁꯨꯗꯕ ꯑꯉꯥꯡ ꯑꯃ ꯌꯥꯝꯅ ꯀꯟꯅ ꯂꯥꯎꯔꯤꯕꯅꯤ꯫ ꯀꯔꯝꯕꯨ ꯃꯦꯖꯔ ꯑꯣꯏꯈ꯭ꯔꯤꯕꯅꯣ ꯑꯩ ꯀꯔꯤꯝꯇ ꯈꯪꯗꯦ꯫ ꯄꯨꯔꯥ ꯄꯩꯁꯥꯁꯦ ꯅꯝꯂꯦꯒ ꯑꯣꯏꯈꯤꯕ ꯖꯥꯠꯅꯤ ꯅꯥꯄꯤꯠ ꯍꯥꯏꯅ꯫ ꯅꯥꯄꯤꯠ ꯍꯥꯏꯅ ꯑꯔꯥꯡ ꯅꯍꯜꯗꯤ ꯃꯌꯥꯝꯒꯤ ꯄꯩꯁꯥꯗꯒꯤ ꯈꯔ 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 ꯃꯔꯩ ꯍꯥꯏ ꯂꯣꯝꯕ ꯍꯧꯔꯛꯈ꯭ꯔꯦꯅꯦ꯫ ꯁꯤ ꯏꯔꯥꯟꯅ ꯀꯣꯃꯦꯟꯁꯦ ꯇꯜꯂ ꯇꯜꯂ ꯄꯥꯎ꯫ ꯑꯩꯅ ꯊꯦꯡꯅ ꯊꯣꯛꯂꯛꯏꯁꯦ ꯀꯣꯃꯦꯟꯁꯦ ꯄꯥꯒꯦ ꯍꯥꯏꯅꯅꯤ, ꯏꯆꯤꯟ ꯏꯅꯥꯎ ꯃꯌꯥꯝ ꯈꯪꯉꯤꯕ꯭ꯔꯥꯅꯦ? ꯉꯟꯅ ꯊꯣꯛꯂꯛꯑꯗꯤ ꯃꯤꯁꯦ ꯌꯥꯝꯃꯟꯗꯅ ꯀꯣꯃꯦꯟꯁꯦ ꯑꯩ ꯃꯊꯣꯡ ꯃꯔꯝ ꯅꯥꯏꯔꯛꯇꯦ, ꯇꯞꯅ ꯏꯪꯅ ꯏꯅ ꯁꯥꯕ꯫ ꯏꯔꯥꯟꯅ ꯑꯃꯦꯔꯤꯀꯥꯒꯤ ꯅꯦꯚꯤ ꯁꯤꯞ ꯑꯃ ꯑꯦꯇꯦꯛ ꯇꯧꯈ꯭ꯔꯦ ꯍꯥꯏꯔꯤꯁꯤ꯫ ꯌꯦꯡꯉꯨ, ꯁꯤꯒꯤ ꯋꯥꯁꯤ ꯉꯁꯥꯏ ꯑꯩꯁꯨ ꯇ꯭ꯋꯤꯇꯔꯗ ꯊꯦꯡꯅꯔꯝꯃꯤ꯫ ꯑꯗꯨꯃꯛꯄꯨ ꯆꯦꯁꯝ ꯐꯤꯔꯣꯖ, ꯅꯍꯥꯛꯀꯤ ꯀꯣꯃꯦꯟꯒꯤ ꯔꯤꯄ꯭ꯂꯥꯏꯅꯤꯀꯣ ꯑꯩꯅ ꯄꯤꯔꯤꯁꯦ꯫ ꯅꯦꯚꯤꯗ ꯅꯠꯇꯦ, ꯏꯔꯥꯟꯒꯤ ꯇꯔꯞꯇꯒꯤ ꯗ꯭ꯔꯣꯟ ꯈꯔ ꯑꯦꯇꯦꯛ ꯇꯧꯕꯒꯤ ꯋꯥꯅꯤ, ꯗ꯭ꯔꯣꯟ ꯈꯔ ꯀꯥꯞꯆꯜꯕꯒꯤ ꯋꯥꯅꯤ ꯑꯃꯦꯔꯤꯀꯥꯒꯤ ꯖꯍꯥꯖ ꯈꯔꯗ꯫ ꯑꯁꯤ ꯑꯇꯩ ꯑꯇꯩ ꯍꯦꯟꯗꯦꯜꯗꯒꯤꯅꯤ꯫ ꯑꯗꯨꯒ ꯃꯈꯣꯏꯒꯤ ꯄ꯭ꯔꯦꯁ ꯇꯤꯚꯤ, ꯏꯔꯅꯥ, ꯃꯥꯗ꯭ꯔꯦꯗꯤ ꯑꯜ ꯖꯖꯤꯔꯥ, ꯑꯁꯤ ꯃꯈꯩꯁꯤꯗ ꯑꯁꯤꯒꯤ ꯋꯥꯁꯦ ꯍꯧꯖꯤꯛ ꯐꯥꯎꯕ ꯐꯣꯡꯗꯣꯔꯛꯇ꯭ꯔꯤ꯫ ꯑꯇꯣꯞꯄ ꯍꯦꯟꯗꯦꯜ ꯃꯆꯥ ꯑꯃꯈꯛꯇꯒꯤ, ꯇ꯭ꯋꯤꯇꯔ ꯍꯦꯟꯗꯦꯜ ꯃꯆꯥ ꯑꯃꯈꯛꯇꯒꯤ ꯏꯔꯥꯟꯒꯤ ꯇꯔꯞꯇꯒꯤ ꯗ꯭ꯔꯣꯟ ꯀꯥꯞꯆꯜꯈ꯭ꯔꯦ, ꯁꯤ ꯐꯥꯎ ꯈꯛꯇꯅꯤ ꯍꯥꯏꯔꯛꯏꯁꯦ꯫ ꯑꯗꯣ ꯀꯟꯐꯥꯔꯝ ꯑꯣꯏꯗ꯭ꯔꯤ ꯑꯗꯨꯒꯤ ꯄꯥꯎꯗꯤ꯫ ꯑꯦꯝ.ꯗꯤ. ꯔꯤꯌꯥꯖꯨꯗꯤꯟ, ꯕ꯭ꯔꯣ, ꯏꯔꯥꯟꯒꯤ ꯑꯣꯏꯅ ꯅ꯭ꯌꯨꯀ꯭ꯂꯤꯌꯔ ꯇꯦꯁ꯫ ꯏꯇꯥꯎ ꯑꯦꯝ.ꯗꯤ. ꯔꯐꯤꯖꯨꯗꯤꯟ, ꯅꯍꯥꯛꯀꯤ ꯀꯣꯃꯦꯟꯁꯤꯅꯤ꯫ ꯍꯧꯖꯤꯛ ꯐꯥꯎꯕ ꯌꯦꯡꯉꯨ, ꯅ꯭ꯌꯨꯀ꯭ꯂꯤꯌꯔꯁꯤꯒꯤ ꯃꯇꯥꯡꯗꯅꯤ ꯍꯧꯖꯤꯛ ꯁꯤꯁꯐꯥꯌꯔꯗ ꯄꯟꯅꯔꯤꯁꯦ꯫ ꯅ꯭ꯌꯨꯀ꯭ꯂꯤꯌꯔ, ꯌꯨꯔꯦꯅꯤꯌꯝ ꯏꯟꯔꯤꯆꯃꯦꯟ ꯂꯩꯕ ꯑꯃꯁꯨꯡ ꯏꯔꯥꯟꯒꯤ ꯍꯧꯖꯤꯛꯀꯤ ꯅꯦꯚꯦꯜ ꯕ꯭ꯂꯣꯛ ꯇꯧꯔꯤꯁꯦ, ꯑꯁꯤꯒꯤ ꯃꯇꯥꯡꯁꯤꯗꯅꯤ꯫ ꯏꯟꯗꯤꯌꯥꯒꯤ ꯅ꯭ꯌꯨꯁ ꯂꯧꯒꯦꯅꯨ ꯕ꯭ꯔꯣ꯫ ꯀꯗꯥꯏꯗꯩ ꯉꯥꯎꯔꯨꯕ꯭ꯔꯦꯍꯦ? ꯑꯋꯦꯁ ꯈꯥꯟ, ꯅꯍꯥꯛꯀꯤ ꯔꯤꯄ꯭ꯂꯥꯏꯅꯤ꯫ ꯑꯩ ꯏꯟꯗꯤꯌꯥꯒꯤ ꯅ꯭ꯌꯨꯁ ꯑꯩ ꯂꯧꯗꯦꯗ꯫ ꯏꯔꯥꯟꯒꯤ ꯁꯤꯞꯇꯒꯤ ꯃꯨꯍꯝꯃꯗ ꯔꯍꯃꯥꯟ, ꯏꯔꯥꯟꯒꯤ ꯁꯤꯞꯇꯒꯤ ꯃꯤ ꯐꯥꯈꯤꯕꯒꯤ ꯋꯥ ꯅꯠꯇꯦꯀꯣ꯫ ꯏꯔꯥꯟꯒꯤ ꯁꯤꯞꯇꯨꯃ ꯄꯨꯔꯥ ꯑꯃꯦꯔꯤꯀꯥꯅ, ꯌꯦꯡꯉꯨ, ꯚꯤꯗꯤꯑꯣꯗꯨꯁꯨ ꯑꯩꯉꯣꯟꯗ ꯂꯩ, ꯑꯩꯅ ꯅꯞꯇ꯭ꯔꯕꯅꯤ꯫ ꯅꯞꯄꯒꯤ ꯃꯇꯝ ꯂꯩꯇꯦ, ꯉꯁꯤ ꯄꯥꯎ ꯐꯖꯅ ꯄꯤꯕꯒꯤ ꯃꯇꯝ ꯂꯩꯇꯦ꯫ ꯁꯦꯡꯅ ꯍꯥꯏꯕꯗ ꯑꯌꯨꯛ ꯊꯣꯛꯈꯤꯕꯗꯩ ꯍꯧꯖꯤꯛ ꯍꯟꯖꯤꯜꯂꯛꯑꯒ ꯋꯥꯃꯟꯈꯤꯗꯅ ꯑꯗꯨꯝ ꯄꯥꯎ ꯁꯨꯝ ꯌꯦꯡꯂꯝꯅ ꯌꯦꯡꯂꯝꯅ ꯑꯗꯨꯝ ꯗꯣꯅꯥꯜꯗ ꯇ꯭ꯔꯝꯞꯅ ꯅꯥꯕꯗꯨꯃ ꯑꯗꯨꯝ ꯅꯥꯈ꯭ꯔꯦ ꯐꯝꯗ꯫ ꯑꯗꯣ ꯍꯧꯖꯤꯛ ꯃꯤꯀꯞ ꯊꯣꯛꯂꯛꯄꯒ ꯄꯥꯎꯁꯦ ꯄꯤꯔꯛꯏꯕꯅꯤ, ꯃꯥꯏ ꯃꯤꯠ ꯇꯥꯊꯣꯛꯂꯦꯒ꯫ ꯍꯧꯖꯤꯛ ꯑꯩꯈꯣꯏ ꯁꯥꯎꯗꯤꯗ ꯄꯨꯡ 8, 9ꯇ ꯇꯥꯔꯦ, ꯍꯧꯖꯤꯛ ꯇꯨꯝ ꯃꯇꯝ ꯅꯠꯇꯕ꯫ ꯑꯗꯨ ꯎꯏꯈꯔꯦ, ꯋꯥꯃꯜꯈꯤꯗꯅ ꯍꯛꯆꯥꯡꯁꯦ꯫ ꯒꯥꯔꯤ ꯑꯌꯨꯛ 6:30ꯗꯒꯤ ꯄꯨꯡ 5, 6 ꯐꯥꯎꯕ ꯒꯥꯔꯤꯗ ꯂꯩꯔꯛꯄ ꯍꯥꯏꯕꯁꯤ ꯃꯤ ꯁꯤꯔꯤꯕꯅꯤꯅꯦ, ꯁꯤꯕꯒꯤ ꯐꯤꯕꯝꯗ ꯅꯥꯕ꯫ ꯃꯤ ꯅꯠꯇꯦ, ꯖꯍꯥꯖꯇꯨ ꯄꯨꯔꯥ ꯀꯦꯞꯆꯔ ꯇꯧꯈ꯭ꯔꯤꯕꯅꯤ, ꯃꯈꯣꯏꯒꯤ ꯑꯟꯗꯔꯗꯅꯤ ꯍꯧꯖꯤꯛ꯫ ꯕ꯭ꯔꯣ, ꯀꯝꯗꯧꯔꯤꯒꯦ? ꯅꯨꯡꯉꯥꯏꯔꯤ꯫ ꯃꯅꯤꯄꯨꯔ ꯑꯁꯤ ꯁꯥꯟꯇꯤ, ꯃꯅꯤꯄꯨꯔꯒꯤ ꯃꯇꯥꯡꯁꯤꯗꯗꯤ ꯀꯂꯝ ꯆꯦꯁꯝ ꯑꯐꯕ ꯋꯥ ꯈꯛꯇꯗꯤ ꯍꯥꯏꯔꯝꯒꯦ, ꯋꯥ ꯑꯃꯅꯤ, ꯑꯗꯨꯒ ꯏꯔꯥꯟ ꯂꯣꯝ ꯆꯠꯁꯤꯀꯣ꯫ ꯁꯜꯒꯤ ꯁꯟꯊꯤ ꯆꯥꯕ, ꯁꯜꯒꯤ ꯃꯌꯨꯡ ꯆꯥꯕ, ꯃꯌꯨꯡ ꯊꯛꯄ꯫ ꯍꯧꯖꯤꯛ ꯀꯌꯥ ꯐꯖꯅ ꯃꯩꯇꯩ ꯄꯥꯉꯜꯁꯨ ꯄ꯭ꯔꯣꯇꯦꯁꯇ ꯌꯥꯎꯔꯤ, ꯃꯌꯥꯝ ꯑꯃ ꯚꯤꯗꯤꯑꯣ ꯎꯕ ꯐꯪꯉꯤ, ꯃꯩꯇꯩ ꯏꯆꯤꯟ ꯏꯅꯥꯎꯁꯨ ꯌꯥꯎꯔꯤ꯫ ꯅꯨꯡꯁꯤꯅꯅ ꯍꯧꯖꯤꯛ ꯄ꯭ꯔꯣꯇꯦꯁ ꯇꯧꯔꯤ ꯍꯥꯏꯕ꯫ ꯁꯤꯗꯁꯨ ꯀꯥꯡꯂꯨꯞ ꯈꯔꯅ ꯊꯨꯒꯥꯏꯕꯒꯤ ꯑꯃꯨꯛꯀ ꯇꯧꯔꯤ꯫ ꯃꯔꯛꯁꯤꯗ ꯎꯔꯤꯕꯅꯤ ꯁꯤꯝꯖꯦꯞ ꯊꯥꯗꯅ꯫ ꯌꯥꯝ ꯊꯤꯅ ꯉꯥꯡꯅꯤꯡꯉꯦ, ꯑꯗꯨ ꯁꯕꯔ ꯇꯧꯔꯤꯕꯅꯤ꯫ ꯏꯔꯥꯟꯗ ꯕꯤꯖꯤ ꯑꯣꯏꯕꯒꯤ ꯑꯩ ꯄꯥꯖꯗ꯭ꯔꯦ꯫ ꯏꯟꯗꯤꯌꯥ, ꯃꯥꯅꯤ, ꯃꯥꯅꯤ, ꯑꯁꯦꯡꯕꯅꯤ꯫ ꯁꯜꯒꯤ ꯁꯟꯊꯤ ꯆꯥꯔꯒ, ꯁꯜꯒꯤ ꯁꯟꯊꯤ ꯆꯥꯕꯁꯤ ꯑꯁꯨꯛ ꯌꯥꯝꯅ ꯃꯀꯣꯛ ꯐꯔꯝꯒꯅꯤ ꯍꯥꯏꯕ ꯊꯥꯖꯗꯦ꯫ ꯐꯥꯗꯔꯂꯦꯟ ꯑꯗꯨ ꯏꯟꯗꯤꯌꯥꯒꯤ ꯅ꯭ꯌꯨꯁ ꯇꯨ ꯔꯨꯅꯨ ꯑꯋꯦꯛ ꯈꯥꯟ꯫ ꯐꯥꯗꯔꯂꯦꯟꯒꯤꯗꯤ ꯑꯩ ꯄꯥꯗꯦꯗ, ꯏꯟꯗꯤꯌꯥꯒꯤ ꯅ꯭ꯌꯨꯁꯄꯨꯗꯤ ꯑꯩ ꯄꯥꯗꯦ꯫ ꯁꯦꯡꯅ ꯍꯥꯏꯕꯗ, ꯑꯁꯂꯥꯝ ꯑꯂꯩꯀꯨꯝ ꯕ꯭ꯔꯣ, ꯏꯔꯥꯟꯒꯤ ꯐꯥꯏꯇꯔ ꯖꯦꯠ ꯂꯩꯇꯕ꯭ꯔꯥ? ꯏꯁꯇꯤꯃꯦꯜ ꯇꯧꯔꯛꯈ꯭ꯔꯦ꯫ BM Abdul ꯈꯥꯂꯤꯛ, ꯏꯔꯥꯟꯗ ꯑꯦꯗꯚꯥꯟꯁ ꯑꯣꯏꯕ ꯐꯥꯏꯇꯔ ꯖꯦꯠꯁꯤ ꯂꯩꯇꯦ꯫ ꯑꯗꯨꯃꯛꯄꯨ, ꯏꯔꯥꯟꯒꯤ ꯇꯔꯞꯇꯒꯤ ꯆꯥꯏꯅꯥꯗꯁꯨ ꯈꯔ ꯅꯤꯖꯔꯤ, ꯑꯗꯨꯗꯩꯗꯤ ꯔꯁꯤꯌꯥꯅꯁꯨ ꯈꯔ ꯄꯤꯕꯒꯤ ꯋꯥꯅꯤꯀꯣ꯫ ꯍꯧꯖꯤꯛ ꯐꯥꯎꯕ ꯑꯗꯨꯒꯨꯝꯕ ꯈꯦꯞꯇꯨ ꯂꯥꯛꯇ꯭ꯔꯤ꯫ ꯂꯥꯛꯂꯕ ꯇꯥꯔꯒꯗꯤ ꯁꯣꯏꯗꯅꯃꯛꯀꯤ ꯏꯔꯥꯟꯒꯤ ꯃꯊꯛꯇꯁꯨ ꯑꯗꯨꯒꯨꯝꯕ ꯐꯥꯏꯇꯔ ꯖꯦꯠꯇꯨ ꯄꯥꯏꯒꯅꯤ꯫ ꯀꯩꯗꯧꯗꯤ ꯁꯨꯛꯁꯥꯡꯅ ꯂꯥꯟ ꯇꯧꯅꯈꯤꯕꯁꯤꯗ ꯏꯔꯥꯟꯒꯤ ꯇꯔꯞꯇꯒꯤ ꯑꯗꯨꯒꯨꯝꯕ ꯈꯨꯠꯁꯨ ꯈꯨꯠꯂꯥꯏꯗꯨ ꯂꯩꯔꯗꯤ ꯁꯣꯏꯗꯅꯃꯛꯀꯤ ꯄꯨꯊꯣꯔꯛꯀꯅꯤ꯫ ꯄꯨꯊꯣꯔꯛꯇ꯭ꯔꯤꯁꯤꯅꯗꯤ ꯍꯧꯖꯤꯛ ꯐꯥꯎ ꯂꯥꯛꯇ꯭ꯔꯤ꯫ ꯋꯥꯂꯩꯀꯨꯝ ꯑꯁꯂꯥꯝ ꯅꯧꯆꯥ 8481꯫ ꯕ꯭ꯔꯣ, ꯅ꯭ꯌꯨꯀ꯭ꯂꯤꯌꯔ ꯁꯥꯕꯒꯤ ꯏꯟꯔꯤꯆ ꯑꯗꯨ ꯊꯣꯛ ꯂꯥꯎꯅ ꯁꯟꯗꯣꯛꯄꯗ ꯆꯨꯞ ꯂꯥꯎꯈ꯭ꯔꯕ ꯅꯠꯇ꯭ꯔꯣ? ꯁꯤꯗ ꯌꯦꯡꯉꯨ, MD ꯅꯗꯤꯝ ꯈꯨꯔꯁꯤꯗ, ꯅꯍꯥꯛꯀꯤ ꯀꯣꯃꯦꯟꯁꯤꯁꯨ ꯑꯩ ꯄꯥꯖꯔꯦ꯫ ꯁꯤꯗ ꯌꯦꯡꯉꯨ, ꯏꯔꯥꯟꯁꯤ ꯑꯇꯣꯞꯄ ꯗꯦꯁꯀ ꯃꯥꯟꯗꯦꯀꯣ꯫ ꯏꯔꯥꯟꯗ ꯆꯠꯂꯤꯁꯤ ꯄꯨꯔꯥ ꯃꯈꯣꯏꯁꯤ ꯃꯈꯣꯏꯒꯤ ꯃꯀꯣꯛ ꯆꯤꯡꯕꯗꯨꯅ ꯍꯥꯏꯕ ꯑꯃꯁꯨꯡ ꯑꯜꯂꯥꯒꯤ ꯀꯨꯔꯥꯟ ꯑꯃꯁꯨꯡ ꯍꯗꯤꯁꯇ, ꯀꯨꯔꯥꯟ ꯑꯃꯁꯨꯡ ꯍꯗꯤꯁꯇ ꯑꯃꯁꯨꯡ ꯁꯨꯟꯅꯠꯇ ꯐꯣꯂꯣ ꯇꯧꯕ ꯃꯤꯅꯤ꯫ ꯃꯥꯅꯦ, ꯀꯂꯝ ꯆꯦꯁꯝ ꯑꯗꯨ ꯑꯣꯏꯔꯝꯒꯅꯤ꯫ ꯁꯤ ꯀ꯭ꯂꯤꯌꯥꯔꯅꯤꯀꯣ꯫ ꯏꯔꯥꯟꯁꯤ ꯄꯨꯔꯥ ꯁꯨꯟꯅꯠꯇ ꯆꯠꯄ ꯃꯤꯅꯤ꯫ ꯏꯔꯥꯟꯒꯤ ꯌꯦꯡꯉꯨ, ꯀꯌꯥ ꯐꯖꯅ ꯃꯈꯣꯏꯁꯤ ꯔꯦꯁꯄꯦꯛ ꯇꯧꯔꯦ ꯍꯥꯏꯕꯗ, ꯏꯔꯥꯟꯒꯤ ꯂꯩꯈꯤꯗ꯭ꯔꯕ ꯑꯍꯜ ꯑꯩꯈꯣꯏꯒꯤ ꯑꯥꯂꯤ ꯈꯥꯃꯤꯅꯤꯅ ꯃꯇꯝꯗꯨꯗ ꯐꯠꯋꯥꯁꯤ ꯄꯤꯔꯝꯈ꯭ꯔꯕꯅꯤ, ꯏꯔꯥꯟꯁꯤ ꯅ꯭ꯌꯨꯀ꯭ꯂꯤꯌꯔ ꯋꯦꯄꯟ ꯁꯥꯔꯣꯏ ꯍꯥꯏꯅ꯫ ꯏꯔꯥꯟꯁꯤꯅ ꯅ꯭ꯌꯨꯀ꯭ꯂꯤꯌꯔ ꯋꯦꯄꯟ ꯁꯥꯈ꯭ꯔꯗꯤ 1995ꯇꯒꯤ, ꯀꯣꯃꯦꯟꯁꯤꯅ ꯑꯝꯇꯪ ꯊꯤꯡꯖꯤꯜꯈꯤꯒꯦ, ꯃꯌꯥꯝ ꯋꯥꯔꯧꯕꯤꯒꯅꯨ, ꯊꯤꯡꯖꯤꯜꯈꯤꯒꯦ ꯍꯥꯏꯕꯗꯤ ꯄꯥꯈꯤꯔꯣꯏꯒꯦ ꯍꯥꯏꯕꯅꯤ꯫ 1995ꯇꯒꯤ ꯏꯖꯔꯥꯌꯦꯜꯒꯤ ꯇꯔꯞꯇꯒꯤ ꯏꯔꯥꯟꯁꯤ, ꯇꯣ ꯁꯤ ꯃꯆꯤꯟꯁꯦ ꯎꯔꯕ꯭ꯔꯥ? ꯑꯁꯨꯛꯂꯣꯝꯇꯅꯤ ꯉꯥꯏꯔꯦ ꯍꯥꯏꯔꯤꯕꯅꯤ, 1%ꯇꯅꯤ ꯉꯥꯏꯔꯦ ꯍꯥꯏꯔꯤꯕꯅꯤ, 2%ꯇꯅꯤ, 3%ꯇꯅꯤ ꯉꯥꯏꯔꯦꯒ ꯁꯨꯝ ꯈꯨꯖꯤꯡꯈꯥꯁꯤꯅ ꯁꯤꯛꯂꯦꯒ ꯂꯥꯎꯗꯨꯅ ꯂꯥꯛꯏꯕꯅꯤ꯫ ꯏꯖꯔꯥꯌꯦꯜꯒꯤ ꯇꯔꯞꯇꯒꯤ ꯁꯨꯝ ꯎꯠꯂꯦꯒꯅꯦ, ꯑꯁꯨꯛꯇꯅꯤ ꯉꯥꯏꯔꯦ ꯏꯔꯥꯟꯁꯤ, ꯌꯨꯔꯦꯅꯤꯌꯝꯁꯤ ꯅ꯭ꯌꯨꯀ꯭ꯂꯤꯌꯔ ꯁꯥꯒꯗꯧꯔꯦ, ꯑꯗꯨ ꯇꯧꯒꯗꯧꯔꯦꯅ ꯏꯔꯥꯟꯒꯤ ꯃꯊꯛꯁꯤꯗ ꯗꯨꯅꯤꯌꯥꯒꯤ ꯇꯦꯛꯁ ꯂꯥꯡ ꯑꯃ ꯑꯃꯁꯦ ꯅꯝꯖꯜꯍꯜꯈꯤꯗꯅ 1995ꯇꯒꯤ ꯍꯧꯔꯛꯈꯤꯕꯅꯤ꯫ ꯍꯧꯖꯤꯛ 2026 ꯌꯧꯔꯦ꯫ ꯆꯍꯤ ꯀꯌꯥꯅꯣ ꯌꯦꯡꯉꯨ, ꯏꯔꯥꯟꯒꯤ ꯃꯊꯛꯁꯤꯗ ꯏꯖꯔꯥꯌꯦꯜꯅ ꯄ꯭ꯔꯦꯁꯥꯔ ꯄꯤꯗꯨꯅ ꯂꯥꯛꯏꯁꯦ꯫ ꯏꯔꯥꯟꯁꯤ ꯅ꯭ꯌꯨꯀ꯭ꯂꯤꯌꯔ ꯏꯟꯔꯤꯆꯃꯦꯟ ꯂꯣꯏꯒꯗꯧꯔꯦ, ꯂꯣꯏꯒꯗꯧꯔꯦꯅ ꯑꯃꯦꯔꯤꯀꯥꯒꯤ ꯂꯥꯛꯈ꯭ꯔꯤꯕ ꯄ꯭ꯔꯦꯁꯤꯗꯦꯟꯠ ꯄꯨꯝꯅꯃꯛꯇ ꯏꯔꯥꯟꯒꯤ ꯃꯊꯛꯁꯤꯗ ꯂꯥꯟ ꯇꯧꯅꯕ ꯍꯥꯏꯅ꯫ ꯍꯧꯖꯤꯛ 2026ꯇ ꯂꯥꯟ ꯇꯧꯕꯗ ꯐꯥꯎꯕꯗ ꯏꯔꯥꯟꯗ ꯌꯨꯔꯦꯅꯤꯌꯝꯁꯤ 60% ꯑꯦꯟ 20% ꯈꯛꯇꯅꯤ ꯏꯟꯔꯤꯆꯃꯦꯟꯁꯦ꯫ ꯅ꯭ꯌꯨꯀ꯭ꯂꯤꯌꯔ ꯋꯦꯄꯟꯁꯤ ꯁꯥꯕꯒꯤꯗꯃꯛꯇ 90% ꯃꯊꯧ ꯇꯥꯏ꯫ ꯌꯥꯝꯅ ꯆꯥꯎꯅ ꯑꯦꯛꯁꯄ꯭ꯂꯣꯁꯤꯚ ꯑꯣꯏꯍꯟꯕꯒꯤꯗꯃꯛꯇ, ꯌꯥꯝꯅ ꯆꯥꯎꯅ ꯆꯩꯈꯥꯏꯕꯒꯤꯗꯃꯛꯇ 90% ꯃꯊꯧ ꯇꯥꯏ꯫ ꯍꯧꯖꯤꯛ ꯐꯥꯎꯗ 60 ꯑꯦꯟ 20 ꯈꯛꯇꯅꯤ ꯏꯔꯥꯟꯗ꯫ ꯑꯗꯨ ꯑꯣꯏꯔꯗꯤ ꯏꯖꯔꯥꯌꯦꯜꯒꯤ ꯀꯔꯤꯅꯣ ꯃꯛꯁꯠꯁꯦ? ꯏꯔꯥꯟꯒꯤ ꯅ꯭ꯌꯨꯀ꯭ꯂꯤꯌꯔꯁꯤ ꯅꯠꯇꯦ, ꯏꯔꯥꯟꯁꯤꯕꯨ ꯄꯨꯔꯥ ꯀꯝꯖꯣꯔ ꯇꯧꯕ꯫ ꯀꯔꯤꯒꯤ ꯍꯥꯏꯕꯗꯤ ꯃꯥꯒꯤ ꯂꯝꯕꯤꯗ ꯑꯄꯜꯕ ꯂꯩ꯫ ꯏꯔꯥꯟꯁꯤꯅ ꯍꯧꯖꯤꯛ ꯊꯠꯂꯤꯕꯅꯤ, ꯃꯥꯒꯤ ꯇꯨꯔꯀꯤꯅꯁꯨ ꯊꯠꯂꯤꯕꯅꯤ, ꯏꯔꯥꯟꯅꯁꯨ ꯊꯠꯂꯤꯕꯅꯤ꯫ ꯏꯔꯥꯟꯁꯤ ꯂꯣꯏꯕꯅꯤ, ꯃꯥ ꯇꯨꯔꯀꯤ ꯇꯧꯒꯗꯧꯔꯤꯕꯅꯤ꯫ ꯑꯇꯣꯞꯄ ꯃꯈꯩꯁꯤꯗꯤ ꯏꯖꯔꯥꯌꯦꯜꯅ ꯁꯦꯀꯦꯟ ꯑꯃꯇꯅꯤ, ꯕꯨꯜꯗꯣꯖꯔꯒꯨꯝꯅ ꯒꯣꯔ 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 ꯇꯛꯆꯜꯈꯤꯕꯗ ꯂꯣꯏ ꯇꯨꯝꯈꯤꯗꯧꯔꯤꯕꯅꯤ꯫ ꯑꯇꯣꯞꯄ ꯅꯥꯄꯤꯠ ꯃꯈꯩꯁꯦ, ꯅꯥꯄꯤꯠ ꯈꯥꯎ ꯄꯨꯕ ꯃꯈꯩꯁꯦ ꯏꯖꯔꯥꯌꯦꯜꯅ ꯁꯦꯀꯦꯟ ꯐꯥꯎꯕ ꯅꯠꯇꯦ꯫ ꯏꯖꯔꯥꯌꯦꯜꯅ ꯁꯦꯀꯦꯟ ꯐꯥꯎꯕ ꯅꯠꯇꯦ꯫ ꯅꯪꯒꯤ ꯖꯣꯔꯗꯥꯟ ꯀꯔꯥ, ꯏꯔꯥꯛ ꯀꯔꯥ, ꯃꯥꯗ꯭ꯔꯦ ꯁꯤ ꯀꯔꯥꯛꯁꯦ, ꯑꯩꯈꯣꯏꯅ ꯂꯩꯔꯤꯕ ꯀꯔꯥꯛꯁꯦ ꯁꯦꯀꯦꯟ ꯐꯥꯎꯕ ꯅꯠꯇꯦ, ꯖꯔ ꯂꯥꯎꯅ ꯆꯪꯁꯤꯟꯈꯤꯗꯧꯔꯤꯕꯅꯤ, ꯇꯥꯛꯇꯅ ꯃꯈꯥꯗ꯫ ꯈꯔꯒꯗꯤ ꯇꯝ ꯂꯝꯕꯤꯗꯅꯤ꯫ ꯏꯔꯥꯟꯁꯤꯕꯨꯅꯤ ꯀꯤꯔꯤꯕ꯫ ꯑꯗꯨꯒꯨꯝꯕꯒꯤ ꯀꯤꯍꯜꯂꯦꯒ, ꯌꯨꯔꯣꯞ ꯃꯈꯩꯁꯤꯕꯨ ꯀꯤꯍꯜꯂꯦꯒ, ꯑꯃꯦꯔꯤꯀꯥꯕꯨ ꯀꯤꯍꯜꯂꯦꯒ, ꯏꯔꯥꯟꯒꯤ ꯃꯊꯛꯁꯤꯗ ꯕꯣꯝꯕꯤꯡ 10 ꯏꯔꯥꯛꯄꯨ ꯂꯣꯏꯁꯤꯟꯈꯤꯕꯗꯣ꯫ ꯑꯗꯨꯒꯤ ꯃꯇꯝꯗꯨꯗ ꯏꯖꯔꯥꯌꯦꯜꯒꯤ ꯈꯇ꯭ꯔꯥꯁꯦ ꯀꯅꯥꯅꯣ ꯍꯥꯏꯕꯗ ꯏꯔꯥꯛꯅꯦꯕ꯫ ꯁꯗꯥꯝ ꯍꯨꯁꯦꯟꯗ ꯅꯨꯄꯤ ꯑꯃꯈꯛꯅ ꯀꯞꯇꯅ ꯐꯔꯤꯌꯥꯠ ꯇꯧꯔꯨꯕ ꯀꯥꯟꯗ ꯁꯗꯥꯝꯒꯤ ꯇꯔꯞꯇꯒꯤ ꯃꯤꯠ ꯇꯨꯝꯂꯦꯒ ꯃꯤꯁꯥꯏꯜ ꯀꯥꯞꯈ꯭ꯔꯤꯕꯅꯤ ꯇꯦꯜ ꯑꯕꯤꯕꯇ꯫ ꯃꯊꯪ, ꯃꯊꯪ, ꯃꯊꯪ ꯈꯦꯞ ꯑꯃ ꯂꯣꯏꯅꯤ꯫ ꯑꯗꯨꯒꯤ ꯃꯇꯝꯗꯨꯗ ꯏꯟꯇꯔꯁꯦꯞ ꯐꯤꯟꯇꯔꯁꯦꯞ ꯈꯔ ꯀꯔꯤꯝꯇ ꯂꯩꯇ꯭ꯔꯤ, ꯈꯪꯉꯕ꯭ꯔꯥ? ꯏꯔꯥꯛ ꯕꯍꯨꯠ ꯐꯨꯜ ꯄꯥꯋꯔꯐꯨꯜꯗꯅꯤ꯫ ꯅꯨꯄꯤ ꯑꯃꯈꯛꯇꯅ ꯀꯞꯇꯅ, "ꯁꯗꯥꯝ, ꯅꯪ ꯀꯔꯤꯒꯤꯅꯣ ꯇꯨꯝꯗꯨꯅ ꯂꯩꯔꯤꯕ? ꯑꯩꯒꯤ, ꯅꯪꯒꯤ ꯅꯆꯜ ꯅꯆꯥꯒꯤ ꯏꯖꯠ ꯃꯥꯡꯍꯜꯂꯦ, ꯑꯩꯈꯣꯏ ꯃꯌꯥꯝꯒꯤ ꯃꯊꯛꯇ ꯖꯨꯂꯨꯝ ꯇꯧꯔꯤꯁꯦ ꯀꯔꯤꯒꯤꯅꯣ ꯎꯗ꯭ꯔꯕ꯭ꯔꯥ?" ꯍꯥꯏꯕꯗꯣ ꯃꯤꯠ ꯇꯨꯝꯖꯜꯂꯒ ꯁꯗꯥꯝꯒꯤ ꯇꯔꯞꯇ ꯀꯥꯞꯈ꯭ꯔꯤꯕꯅꯤ꯫ ꯑꯃꯦꯔꯤꯀꯥ ꯐꯥꯎ ꯀꯣꯑꯦꯛꯁꯟ ꯇꯧꯈꯤꯗꯦ ꯑꯗꯨꯒꯤ ꯃꯇꯝꯗꯨꯗ꯫ ꯑꯗꯨꯗꯩ ꯏꯖꯔꯥꯌꯦꯜꯁꯤꯅ ꯄꯣꯂꯤꯇꯤꯛꯁꯁꯦ ꯁꯤꯜꯂꯛꯂꯦꯒ, ꯆꯍꯤ 10 ꯃꯔꯨꯝꯁꯦ ꯑꯂꯣꯏꯕ ꯐꯥꯎ ꯁꯤꯜꯂꯛꯂꯦꯒ, ꯑꯗꯨꯒꯤ ꯃꯇꯨꯡꯗ ꯏꯔꯥꯛꯁꯤꯕꯨ ꯄꯨꯔꯥ ꯅꯁꯇ ꯅꯥꯕꯨꯠ ꯇꯧꯈꯤꯕꯅꯦꯕ꯫ ꯑꯗꯨꯝ ꯇꯧꯗꯅ ꯍꯧꯖꯤꯛ ꯐꯅ ꯁꯥꯡꯉꯦ ꯃꯥꯅ ꯁꯤꯜꯂꯛꯏꯁꯦ ꯏꯔꯥꯟꯒꯤ ꯃꯊꯛꯁꯤꯗ꯫ ꯉꯝꯍꯧꯗꯗꯅ ꯍꯟꯗꯛ ꯊꯦꯛꯀꯤꯗꯅ ꯗꯣꯛꯇꯔ ꯗꯣꯅꯥꯜꯗ ꯇ꯭ꯔꯝꯞꯁꯦ ꯎꯄꯥꯏ ꯂꯩꯇꯗꯅ ꯊꯦꯛꯀꯤꯈꯤꯕꯅ꯫ ꯑꯗꯨꯒꯤ ꯊꯦꯛꯀꯤꯕꯗꯨꯗꯩ ꯅꯥꯟꯊꯣꯛꯄꯒꯤꯅꯤ ꯃꯥꯅ ꯍꯧꯖꯤꯛ ꯇꯧꯔꯤꯕ ꯍꯥꯏ꯫ ꯑꯁꯤꯗꯁꯨ ꯏꯔꯥꯟꯒꯤ ꯐꯣꯔꯦꯟ ꯃꯤꯅꯤꯁꯇꯔ, ꯗꯤꯄꯨꯇꯤ ꯐꯣꯔꯦꯟ ꯃꯤꯅꯤꯁꯇꯔꯒꯤ ꯇꯔꯞꯇꯒꯤ ꯍꯥꯏꯔꯕ, ꯑꯃꯦꯔꯤꯀꯥ, ꯑꯁꯜꯗ ꯑꯃꯦꯔꯤꯀꯥꯒꯤ ꯃꯛꯁꯠꯁꯤ ꯀꯔꯤꯅꯣ ꯍꯥꯏꯕꯗ ꯃꯥ ꯁꯤꯁꯐꯥꯌꯔ ꯄꯥꯝꯗꯦ ꯁꯤꯅꯤ꯫ ꯃꯥꯅ ꯁꯤꯁꯐꯥꯌꯔ ꯄꯥꯝꯕ ꯇꯥꯔꯗꯤ ꯏꯔꯥꯟꯅ ꯃꯃꯥꯡꯗꯅ ꯍꯥꯏꯈ꯭ꯔꯕꯅꯤ, "ꯕ꯭ꯂꯣꯀꯦꯠ ꯍꯥꯡꯉꯨ, ꯁ꯭ꯇ꯭ꯔꯦꯠ ꯑꯣꯐ ꯍꯣꯔꯃꯨꯖ ꯍꯥꯡꯂꯦ, ꯅꯍꯥꯛꯀꯤ ꯕ꯭ꯂꯣꯀꯦꯠꯁꯨ ꯍꯥꯡꯗꯣꯛꯂꯣ" ꯍꯥꯏꯅ꯫ ꯃꯍꯥꯛꯀꯤ ꯅꯦꯚꯤ ꯕ꯭ꯂꯣꯛ ꯇꯧꯔꯤꯗꯣ ꯃꯥꯅ ꯏꯔꯥꯟꯒꯤ ꯄꯣꯔꯠ ꯃꯈꯩꯗ, ꯏꯔꯥꯟꯒꯤ ꯖꯍꯥꯖ ꯃꯈꯩ ꯑꯗꯨ ꯍꯥꯡꯉꯨ ꯍꯥꯏꯕ ꯀꯥꯟꯗ ꯗꯣꯅꯥꯜꯗ ꯇ꯭ꯔꯝꯞꯅ ꯍꯥꯏꯈꯤꯕ, "ꯖꯕ ꯇꯛ ꯁꯤꯁꯐꯥꯌꯔ ꯑꯦꯒ꯭ꯔꯤꯃꯦꯟ ꯑꯣꯏꯗ꯭ꯔꯤ ꯐꯥꯎꯕ ꯕ꯭ꯂꯣꯀꯦꯠ ꯍꯥꯡꯂꯣꯏ" ꯍꯥꯏꯅ꯫ ꯍꯥꯡꯂꯣꯏ ꯍꯥꯏꯔꯗꯤ ꯏꯔꯥꯟꯒꯤ ꯇꯔꯞꯇꯒꯤ ꯑꯃꯨꯛꯀ ꯁ꯭ꯇ꯭ꯔꯦꯠ ꯑꯣꯐ ꯍꯣꯔꯃꯨꯖꯁꯤ ꯕꯟ ꯇꯧꯔꯦ꯫ ꯑꯁꯤꯗ ꯍꯧꯖꯤꯛꯀꯤ ꯐꯣꯔꯦꯟꯒꯤ ꯗꯤꯄꯨꯇꯤ ꯐꯣꯔꯦꯟ ꯆꯤꯐ, ꯀꯩꯅꯣꯝꯁꯤꯅ ꯍꯥꯏꯔꯛꯏꯁꯤꯅꯕꯨ ꯏꯔꯥꯟꯒꯤ ꯗꯤꯄꯨꯇꯤ ꯐꯣꯔꯦꯟ ꯀꯩꯅꯣꯝꯅꯤꯀꯣ ꯃꯈꯣꯏꯁꯦ, ꯀꯔꯤ ꯍꯥꯏꯅꯤ ꯍꯥꯏꯕꯗ ꯐꯣꯔꯦꯟ ꯃꯤꯅꯤꯁꯇꯔꯒꯨꯝꯕꯅꯤ, ꯑꯗꯨꯒꯤ ꯃꯈꯥꯗꯅꯤ꯫ ꯑꯗꯨ ꯃꯥꯅ ꯍꯥꯏꯔꯤꯁꯤꯅ ꯑꯃꯦꯔꯤꯀꯥꯅ ꯀꯔꯤꯒꯨꯝꯕ ꯂꯥꯟꯁꯤ, ꯁꯤꯁꯐꯥꯌꯔꯁꯤ ꯄꯥꯝꯕ ꯇꯥꯔꯒꯗꯤ ꯏꯔꯥꯟꯅ ꯍꯥꯏꯔꯛꯄꯒ ꯃꯥꯁꯨ ꯍꯥꯡꯕ ꯌꯥꯏ ꯁꯤꯅꯤ꯫ ꯑꯗꯣ ꯍꯥꯡꯗ꯭ꯔꯤꯗꯨꯅꯗꯤ ꯃꯥꯒꯤ ꯃꯛꯁꯠ ꯀꯔꯤꯅꯣ? 14 ꯗꯦꯖꯁꯤꯗ ꯈꯨꯠꯁꯨ ꯈꯨꯠꯂꯥꯏ ꯄꯨꯟꯖꯜꯕ ꯃꯥꯏꯀꯩ ꯃꯔꯤꯗꯒꯤ, ꯑꯗꯨꯒ ꯏꯔꯥꯟꯒꯤ ꯃꯊꯛꯁꯤꯗ ꯑꯃꯨꯛꯀ ꯆꯥꯎꯅ ꯂꯥꯟ ꯇꯧꯕ, ꯑꯁꯤꯅꯤ ꯃꯥꯒꯤ ꯃꯛꯁꯠ꯫ ꯑꯗꯨꯗꯤ ꯏꯔꯥꯟ ꯀꯨꯅꯣꯗꯤꯟꯗ ꯀꯥꯃꯤꯌꯥꯕ ꯑꯣꯏꯍꯜꯂꯣꯏ꯫ ꯅꯈꯣꯏ ꯑꯩꯅ ꯀꯣꯃꯦꯟꯁꯤꯁꯨ ꯍꯧꯖꯤꯛ ꯂꯣꯏꯅ ꯃꯊꯛ ꯊꯪꯈ꯭ꯔꯦ, ꯑꯩ ꯑꯃꯐꯥꯎꯁꯨ ꯄꯥꯕ ꯉꯝꯍꯧꯗ꯭ꯔꯦ꯫ ꯑꯩꯅ ꯋꯥꯔꯤ ꯁꯥꯕꯒꯤ ꯀꯟꯐꯔꯝ ꯑꯣꯏꯗ꯭ꯔꯤꯕ꯭ꯔꯣ ꯑꯃꯦꯔꯤꯀꯥꯒꯤ ꯇꯤꯝ ꯄꯥꯀꯤꯁꯇꯥꯟ? ꯑꯃꯦꯔꯤꯀꯥꯒꯤ ꯇꯤꯝꯗꯨꯗꯤ ꯌꯧꯈ꯭ꯔꯦ ꯍꯥꯏꯕꯗꯨ ꯑꯩ ꯇꯥꯔꯦꯗ, ꯇꯥꯔꯦ꯫ ꯏꯔꯥꯟꯒꯤꯗꯤ ꯏꯔꯥꯟꯅ ꯗꯥꯏꯔꯦꯛ ꯔꯤꯖꯦꯛ ꯇꯧꯊꯣꯛꯈ꯭ꯔꯦꯗꯅ꯫ ꯋꯥꯂꯦꯀꯨꯝ ꯑꯁꯂꯥꯝ꯫ ꯑꯩ ꯀꯣꯃꯦꯟ ꯃꯊꯛꯀꯤ ꯑꯝꯐꯥꯎ ꯄꯥꯍꯧꯗ꯭ꯔꯦ, ꯃꯌꯥꯝ ꯋꯥꯔꯧꯕꯤꯕ ꯌꯥꯗꯦ꯫ ꯃꯊꯛ ꯀꯥꯈ꯭ꯔꯦ ꯂꯣꯏꯅ꯫ ꯑꯃꯦꯔꯤꯀꯥꯟ ꯖꯍꯥꯖ ꯑꯃꯈꯛꯇꯅꯤ ꯃꯈꯣꯏꯅ ꯍꯧꯖꯤꯛ ꯐꯥꯎꯗ ꯀꯕꯖꯥ ꯇꯧꯗꯨꯅ ꯂꯩꯈ꯭ꯔꯤꯁꯦ꯫ ꯀꯕꯖꯥ ꯍꯥꯏꯕꯗꯤ ꯃꯈꯣꯏꯅ ꯀꯟꯇ꯭ꯔꯣꯜ ꯇꯧꯈ꯭ꯔꯦ ꯑꯃꯦꯔꯤꯀꯥꯒꯤ ꯇꯔꯞꯇꯒꯤ꯫ ꯑꯗꯨꯒꯤ ꯃꯊꯛꯇ ꯐꯥꯌꯔꯤꯡ ꯇꯧꯕꯒꯤꯁꯨ ꯋꯥꯅꯤ, ꯑꯃꯦꯔꯤꯀꯥ ꯅꯦꯚꯤꯒꯤ ꯇꯔꯞꯇꯒꯤ꯫ ꯑꯗꯨꯒꯤ ꯂꯃꯟꯅꯤ ꯍꯧꯖꯤꯛ ꯏꯔꯥꯟꯅ ꯍꯜꯒꯅꯤ ꯍꯥꯏꯔꯤꯁꯦ꯫ ꯏꯝꯔꯥꯟ ꯈꯥꯟ ꯆꯠꯇꯦꯅꯦ꯫ ꯍꯧꯖꯤꯛ ꯐꯥꯎꯕ ꯏꯔꯥꯟꯒꯤ ꯃꯤ ꯄꯥꯀꯤꯁꯇꯥꯟꯗ ꯆꯠꯇꯦ꯫ ꯄꯥꯀꯤꯁꯇꯥꯟꯗꯗꯤ ꯂꯥꯡ ꯊꯨꯝꯗꯅ 20,000ꯒꯤ ꯃꯊꯛꯇꯅꯦ ꯍꯥꯏ꯫ ꯃꯈꯣꯏꯒꯤ ꯀꯃꯥꯟꯗꯣ, ꯃꯈꯣꯏꯒꯤ ꯁꯦꯀ꯭ꯌꯨꯔꯤꯇꯤꯁꯦ ꯄꯨꯔꯥ ꯃꯥꯏꯀꯩ ꯃꯔꯤꯗ ꯆꯥꯏꯊꯣꯛꯈ꯭ꯔꯤꯁꯦ ꯄꯥꯀꯤꯁꯇꯥꯟꯗ ꯏꯔꯥꯟ ꯂꯥꯛꯀꯗꯧꯔꯦ ꯍꯥꯏꯅ꯫ ꯏꯔꯥꯟꯒꯤ ꯇꯔꯞꯇꯒꯤ ꯇꯣꯇꯦꯂꯤ ꯔꯤꯖꯦꯛꯅꯤ꯫ ꯍꯧꯖꯤꯛꯇꯤ ꯑꯔꯣꯏ ꯍꯦꯟꯅ ꯔꯤꯖꯦꯛ ꯀꯜꯈ꯭ꯔꯦ꯫ ꯀꯔꯤꯒꯤ ꯍꯥꯏꯗꯤ ꯃꯈꯣꯏꯅ ꯉꯁꯥꯏꯒꯤ ꯁ꯭ꯇ꯭ꯔꯦꯠ ꯑꯣꯐ ꯍꯣꯔꯃꯨꯁꯇ, ꯒꯜꯐ ꯑꯣꯐ ꯑꯣꯃꯥꯟꯗ ꯏꯔꯥꯟꯒꯤ ꯀꯥꯔꯒꯣ ꯖꯍꯥꯖ ꯑꯃꯒꯤ ꯃꯊꯛꯇ ꯑꯦꯇꯦꯛ ꯇꯧꯔꯨꯕꯒ ꯃꯔꯤ ꯂꯩꯅꯅ ꯑꯗꯨ ꯀꯦꯞꯆꯔ ꯇꯧꯈꯤꯕꯅ ꯑꯔꯣꯏ ꯍꯦꯟꯅ ꯍꯧꯖꯤꯛꯇꯤ ꯋꯥꯔꯤꯁꯤ ꯑꯔꯣꯏ ꯍꯦꯟꯅ ꯃꯈꯥ ꯇꯥꯗ꯭ꯔꯕ, ꯑꯔꯣꯏ ꯍꯦꯟꯅ ꯏꯔꯥꯟꯁꯦ ꯃꯩ ꯍꯧꯈ꯭ꯔꯕ꯫ ꯃꯨ ꯇꯣꯔ ꯖꯋꯥꯕ ꯄꯤꯅꯤ ꯍꯥꯏ꯫ ꯃꯨ ꯇꯣꯔ꯫ ꯃꯨ ꯇꯣꯔ ꯍꯥꯏꯕꯗꯤ ꯃꯃꯥꯏ ꯊꯨꯒꯥꯏꯕ ꯃꯈꯩ ꯖꯋꯥꯕ ꯄꯤꯅꯤ ꯁꯤꯅꯤ ꯏꯔꯥꯟꯒꯤ ꯇꯔꯞꯇ ꯍꯥꯏꯔꯤꯁꯦ꯫ ꯑꯗꯨ ꯀꯝ ꯇꯧꯅꯤ, ꯀꯝ ꯁꯤꯁꯐꯥꯌꯔ ꯇꯧꯅꯤ, ꯈꯜꯐꯝꯁꯨ ꯇꯥꯏ꯫ ꯈꯜꯐꯝꯁꯨ ꯇꯥꯏ ꯍꯥꯏꯕꯗꯤ ꯌꯦꯡꯉꯨ, ꯑꯍꯥꯟꯕꯒꯤ ꯁ꯭ꯇ꯭ꯔꯥꯏꯛꯇ ꯑꯉꯥꯡ 168ꯅꯤꯀꯣ ꯁꯍꯤꯗ ꯑꯣꯏꯈ꯭ꯔꯤꯁꯦ꯫ ꯀꯌꯥꯃꯠꯀꯤ ꯃꯇꯝꯗ ꯗꯖꯥꯟ ꯊꯣꯔꯛꯅꯤ ꯍꯥꯏꯕꯗꯣ ꯑꯣꯏꯔꯝꯒꯅꯤ ꯁꯣꯏꯗꯅꯃꯛꯀꯤ, ꯕꯣꯏꯆꯥꯛ ꯑꯦꯝ ꯀꯦ, ꯁꯣꯏꯗꯅꯃꯛꯀꯤ ꯑꯗꯨꯒꯨꯝꯕꯒꯤ ꯐꯤꯕꯝꯅꯤ ꯂꯥꯛꯏꯁꯦ꯫ ꯑꯁꯨꯛ ꯌꯥꯝꯕ ꯁ꯭ꯇꯨꯗꯦꯟ ꯑꯉꯥꯡ ꯑꯄꯤꯛ ꯑꯄꯤꯛꯄ, ꯑꯗꯨꯒꯤ ꯃꯊꯛꯇ ꯂꯤꯗꯔ ꯀꯌꯥ ꯑꯃ ꯁꯤꯈ꯭ꯔꯒꯁꯨ ꯃꯐꯝ ꯑꯃ ꯅꯥꯏꯗꯕꯤꯗ ꯍꯦꯛꯇ ꯁꯤꯁꯐꯥꯌꯔ ꯇꯧꯒꯅꯤ ꯍꯥꯏꯕꯗꯣ ꯑꯩꯗꯤ ꯊꯥꯖꯕ ꯋꯥꯠꯂꯦ꯫ ꯑꯗꯨꯗꯩꯗꯤ ꯏꯔꯥꯟꯒꯤ ꯄ꯭ꯔꯖꯥ ꯃꯌꯥꯝ ꯑꯃꯁꯨ ꯁꯥꯎꯏꯀꯣ꯫ ꯁꯥꯎꯏ ꯍꯥꯏꯕꯗꯤ ꯍꯧꯖꯤꯛꯀꯤ ꯁ꯭ꯇ꯭ꯔꯦꯠ ꯑꯣꯐ ꯍꯣꯔꯃꯨꯁ ꯍꯥꯡꯕꯁꯦ, ꯑꯁꯤ ꯌꯥꯝ ꯁꯥꯊꯤꯅ ꯏꯔꯥꯟꯒꯤ ꯂꯝꯕꯤꯗ ꯊꯣꯛꯂꯒ ꯂꯥꯎꯔꯤꯕ ꯄ꯭ꯔꯖꯥ ꯃꯌꯥꯝ ꯑꯃ ꯁꯥꯎꯋꯦꯕ꯫ ꯁ꯭ꯇ꯭ꯔꯦꯠ ꯑꯣꯐ ꯍꯣꯔꯃꯨꯁꯁꯦ ꯀꯔꯤꯒꯤ ꯍꯥꯡꯉꯤꯕꯅꯣ ꯍꯥꯏꯅ꯫ ꯍꯥꯡꯒꯅꯨ ꯁꯤꯅꯤ, ꯊꯤꯡꯖꯤꯜꯂꯨ ꯁꯤꯅꯤ, ꯑꯩꯈꯣꯏ ꯁꯤꯕꯩꯗꯃꯛꯇ ꯔꯦꯗꯤꯅꯤ ꯁꯤꯅꯤ꯫ ꯂꯥꯈ 3, ꯂꯥꯈ 3.5 ꯀꯠꯊꯣꯛꯄꯒꯤꯗꯃꯛꯇ ꯏꯔꯥꯟꯗ ꯔꯦꯗꯤꯅꯤ ꯍꯧꯖꯤꯛ ꯐꯥꯎꯕ꯫ ꯅꯨꯄꯤ ꯅꯍꯥ ꯂꯣꯏꯅ ꯊꯣꯛꯂꯒ ꯁꯣꯔꯣꯛꯇ ꯄ꯭ꯔꯣꯇꯦꯁ ꯇꯧꯔꯤꯕꯅꯤ, ꯈꯨꯠꯁꯨ ꯈꯨꯠꯂꯥꯏ ꯄꯥꯏꯔꯒ ꯆꯠꯂꯤꯕꯅꯤ꯫ ꯌꯦꯡꯈ꯭ꯔꯣ ꯑꯗꯨ ꯑꯣꯏꯔꯗꯤ꯫ ꯏꯝꯔꯥꯟ ꯈꯥꯟ ꯏꯔꯥꯟꯅ ꯑꯃꯦꯔꯤꯀꯥꯒꯤ ꯖꯍꯥꯖ ꯃꯊꯛꯇ ꯗ꯭ꯔꯣꯟ ꯑꯦꯇꯦꯛ ꯇꯧꯕꯒꯤ ꯋꯥꯁꯦ ꯏꯔꯥꯟꯒꯤ ꯇꯔꯞꯇꯒꯤ ꯃꯁꯤ ꯀꯟꯐꯥꯔꯝ ꯑꯣꯏꯗꯦꯀꯣ꯫ ꯕꯁ ꯑꯁꯤ ꯇ꯭ꯋꯤꯇꯔꯗ ꯄꯣꯁ ꯈꯔ ꯂꯥꯛꯄꯒꯤ ꯋꯥꯅꯤ, ꯏꯔꯥꯟꯒꯤ ꯇꯔꯞꯇꯒꯤꯁꯨ ꯗ꯭ꯔꯣꯟ ꯁ꯭ꯇ꯭ꯔꯥꯏꯛ ꯇꯧꯏ ꯍꯥꯏꯅ ꯑꯃꯦꯔꯤꯀꯥꯒꯤ ꯖꯍꯥꯖꯀꯤ ꯃꯊꯛꯇ꯫ ꯗꯤꯇꯦꯜꯁ ꯂꯥꯛꯇ꯭ꯔꯤ ꯑꯗꯨꯒꯤ꯫ ꯗꯤꯇꯦꯜꯁ ꯂꯥꯛꯇ꯭ꯔꯤ ꯍꯥꯏꯕꯗꯤ ꯃꯈꯣꯏꯒꯤ ꯃꯤꯗꯤꯌꯥ, ꯏꯔꯥꯟꯒꯤ ꯃꯈꯣꯏꯒꯤ ꯂꯣꯀꯦꯜ ꯃꯤꯗꯤꯌꯥ, ꯑꯗꯩꯗꯤ ꯃꯈꯣꯏꯒꯤ ꯂꯣꯀꯦꯜ ꯄꯥꯎꯗ ꯁꯤꯒꯤ ꯄꯥꯎꯁꯤ ꯐꯣꯡꯗꯣꯔꯛꯇ꯭ꯔꯤ꯫ ꯑꯗꯨꯝ ꯇ꯭ꯋꯤꯇꯔꯗ ꯄꯥꯎꯁꯤꯃ ꯅꯞꯂꯛꯄꯒꯤ ꯋꯥꯅꯤ꯫ ꯁꯤꯔꯁꯨ, ꯁꯤꯔꯁꯨ, ꯑꯗꯩꯗꯤ ꯃꯔꯨ ꯑꯣꯏꯕ ꯄꯥꯎ ꯈꯔ ꯑꯃꯒ ꯃꯌꯥꯝꯗ ꯍꯥꯏꯖꯔꯝꯃꯒꯦ꯫ ꯉꯥꯏꯈꯣ, ꯀꯣꯃꯦꯟꯁꯤ ꯃꯌꯥꯝ ꯂꯥꯛꯈ꯭ꯔꯦ꯫ ꯉꯁꯤ ꯏꯔꯥꯟꯗ ꯑꯩꯈꯣꯏꯒꯤ ꯃꯅꯤꯄꯨꯔꯒꯤ ꯃꯤ ꯂꯥꯛꯄ ꯌꯥꯒꯗ꯭ꯔꯥ? ꯄꯥꯎ ꯂꯧꯕꯤꯌꯨ꯫ ꯐꯖꯕ ꯋꯥꯅꯤ꯫ ꯑꯜꯂꯥꯅ ꯃꯈꯣꯏꯗ ꯄꯥꯡꯒꯜ ꯄꯤꯅꯕꯤꯁꯅꯨ, ꯏꯟꯁꯥ ꯑꯜꯂꯥ꯫ ꯕ꯭ꯔꯣ, ꯑꯃꯦꯔꯤꯀꯥ ꯂꯥꯟꯁꯤ ꯂꯣꯏꯕ ꯄꯥꯝꯗꯦ, ꯃꯔꯝꯗꯤ ꯃꯣꯏꯁꯤ ꯍꯧꯖꯤꯛ ꯑꯣꯏꯅ ꯃꯥꯏꯇꯥꯔꯦ꯫ ꯃꯔꯝꯗꯨꯅ ꯃꯥꯂꯦꯝꯒꯤ ꯍꯥꯏꯕ ꯊꯣꯛꯂꯛꯄ ꯑꯜꯂꯥꯒꯤ ꯐꯖꯜꯗꯒꯤ ꯃꯥꯏꯊꯤꯕ ꯐꯪꯂꯅꯤ ꯍꯥꯏꯅ ꯑꯣꯏꯁꯅꯨ꯫ ꯀꯣꯃꯦꯟ ꯃꯩꯁꯦ ꯑꯝꯇ ꯄꯥꯒꯦ꯫ ꯏꯔꯥꯟꯁꯤ ꯅ꯭ꯌꯨꯀ꯭ꯂꯤꯌꯥꯔ ꯕꯣꯝꯗꯨ ꯊꯨꯅ ꯁꯥꯔꯗꯤ ꯐꯒꯗꯝꯃꯤ꯫ ꯂꯣꯏꯁꯤꯟꯕ ꯑꯃ ꯅꯥꯏꯗꯕꯤ ꯐꯔꯕꯅꯤ ꯏꯌꯥꯝꯕ, ꯑꯩꯈꯣꯏꯗꯤ ꯗꯨꯋꯥ ꯌꯥꯎꯅꯁꯤ ꯕ꯭ꯔꯣ꯫ ꯃꯥꯅꯤ, ꯃꯥꯅꯤ꯫ ꯍꯧꯖꯤꯛ ꯋꯥ ꯑꯃꯈꯛ ꯍꯥꯏꯒꯦ ꯇꯧꯔꯝꯃꯤ꯫ ꯏꯔꯥꯟ ꯃꯅꯨꯡꯗ ꯉꯁꯤꯁꯨ 69ꯅꯤ꯫ ꯏꯔꯥꯟꯒꯤ ꯃꯅꯨꯡꯗ 69 ꯃꯈꯣꯏꯒꯤ ꯃꯨꯁꯥꯗꯀ ꯂꯤꯡ ꯂꯩꯅꯕ, ꯏꯖꯔꯥꯌꯦꯜ ꯑꯃꯦꯔꯤꯀꯥꯒ ꯂꯤꯡ ꯂꯩꯅꯕ ꯐꯥꯒꯠꯂꯤꯁꯦ꯫ ꯑꯅꯤ ꯑꯃꯁꯨ ꯌꯥꯟꯗꯅ ꯍꯠꯈ꯭ꯔꯕꯅꯤ꯫ ꯀꯩꯅꯣ ꯃꯅꯨꯡꯁꯤꯗ, UAEꯗ ꯏꯔꯥꯟꯒ ꯌꯦꯡꯉꯨ, UAE ꯃꯅꯨꯡꯗ, ꯗꯨꯕꯥꯏ ꯃꯅꯨꯡꯗ ꯏꯔꯥꯟꯒ ꯂꯤꯡ ꯂꯩꯅꯕ ꯃꯤꯑꯣꯏ ꯀꯥꯕꯛ ꯑꯃꯁꯨ 29ꯂ 30ꯔ ꯐꯥꯕꯒꯤ ꯋꯥꯅꯤ꯫ UAE ꯗꯨꯕꯥꯏꯗ ꯏꯔꯥꯟꯒ ꯂꯤꯡ ꯂꯩꯅꯕ ꯑꯗꯨ ꯑꯣꯏꯔꯗꯤ ꯑꯩꯒꯤ ꯍꯤꯁꯥꯞꯇ UAEꯁꯤ ꯄꯨꯔꯥ ꯏꯖꯔꯥꯌꯦꯜ ꯑꯣꯀꯨꯄꯥꯏꯠ ꯑꯣꯏꯈ꯭ꯔꯦ ꯍꯥꯏꯅ ꯈꯜꯂꯤ, ꯑꯩꯒꯤ ꯍꯤꯁꯥꯞꯇꯗꯤ꯫ ꯀꯔꯤꯒꯤ ꯍꯥꯏꯗꯤ ꯃꯥꯅ ꯏꯔꯥꯟꯒꯤ ꯃꯤ ꯐꯥꯒꯠꯄ ꯇꯥꯔꯒꯗꯤ ꯏꯖꯔꯥꯌꯦꯜꯅ ꯐꯥꯕꯒꯨꯝꯕꯅꯦꯕ ꯑꯩꯒꯤ ꯍꯤꯁꯥꯞꯇꯗꯤ꯫ ꯉꯁꯤꯒꯤ ꯖꯄꯥꯟꯗꯁꯨ ꯉꯁꯤ ꯌꯥꯝꯅ ꯆꯥꯎꯅ ꯂꯩꯕꯥꯛ ꯅꯤꯛꯂꯛꯏ, 7.7 ꯑꯥꯔꯊꯀ꯭ꯋꯦꯛꯅꯤ꯫ ꯑꯗꯩ 60 ꯁꯦꯟꯇꯤꯃꯤꯇꯔꯂ 60 ꯃꯤꯇꯔ ꯍꯥꯏꯕ꯭ꯔꯥ ꯀꯩꯅꯣ, ꯑꯗꯨꯁꯨ ꯏꯁꯤꯡ ꯃꯈꯣꯏꯒꯤ ꯁꯨꯅꯥꯃꯤ ꯂꯥꯛꯄꯒꯤ ꯋꯥꯅꯤ꯫ ꯖꯄꯥꯟꯗꯁꯨ, ꯖꯄꯥꯟꯁꯤꯗꯗꯤ ꯖꯣꯍꯔꯥꯁꯤ ꯑꯗꯨꯝ ꯁꯦꯀꯦꯟ ꯈꯨꯗꯤꯡꯒꯤ ꯍꯥꯔꯤꯕꯅꯤꯀꯣ꯫ ꯑꯗꯨꯗꯩ ꯄꯥꯎꯁꯤ ꯂꯣꯏꯁꯤꯟꯕ ꯌꯥꯔꯦ꯫ ꯏꯔꯥꯟꯒꯤ ꯇꯔꯞꯇꯒꯤ ꯀ꯭ꯂꯤꯌꯥꯔꯅꯤꯀꯣ, ꯍꯧꯖꯤꯛ ꯐꯥꯎꯗ ꯋꯥꯔꯤ ꯁꯥꯕ ꯆꯠꯂꯣꯏꯁꯤꯅꯤ꯫ ꯑꯗꯨꯒ ꯏꯔꯥꯟꯅ ꯄꯜꯂꯤꯁꯤ ꯀꯔꯤꯅꯣ ꯍꯥꯏꯕꯗ, ꯑꯁꯤꯁꯨ ꯄꯥꯀꯤꯁꯇꯥꯟꯗ ꯇꯥꯍꯟꯈ꯭ꯔꯦ, ꯄꯥꯀꯤꯁꯇꯥꯟꯅ ꯑꯃꯦꯔꯤꯀꯥ ꯌꯧꯈ꯭ꯔꯦ, ꯗꯣꯅꯥꯜꯗ ꯇ꯭ꯔꯝꯞ ꯌꯧꯈ꯭ꯔꯦ꯫ ꯏꯔꯥꯟꯅ ꯄꯜꯂꯤꯁꯤ ꯀꯔꯤꯅꯣ ꯍꯥꯏꯕꯗ, ꯍꯧꯖꯤꯛꯀꯤ ꯑꯃꯦꯔꯤꯀꯥꯅ ꯕ꯭ꯂꯣꯛ ꯇꯧꯔꯤꯁꯦ, ꯏꯔꯥꯟꯒꯤ ꯄꯣꯔꯠ ꯃꯈꯩ, ꯏꯔꯥꯟꯒꯤ ꯂꯝꯕꯤ ꯃꯈꯩ ꯁꯃꯟꯗꯔꯗ, ꯑꯁꯤꯅ ꯃꯔꯝ ꯑꯣꯏꯔꯒ ꯁꯤꯁꯐꯥꯌꯔꯒꯤ ꯍꯌꯦꯡ ꯋꯥꯔꯤ ꯁꯥꯅꯕꯒꯤ ꯋꯥꯐꯝꯁꯦ ꯀꯥꯏꯔꯤꯕꯅꯤ ꯍꯥꯏꯅ ꯌꯧꯍꯜꯈ꯭ꯔꯦ ꯏꯔꯥꯟꯒꯤ ꯇꯔꯞꯇꯒꯤ ꯄꯥꯀꯤꯁꯇꯥꯟꯒꯤ ꯄ꯭ꯔꯥꯏꯝ ꯃꯤꯅꯤꯁꯇꯔꯗ꯫ ꯄꯥꯀꯤꯁꯇꯥꯟꯒꯤ ꯄ꯭ꯔꯥꯏꯝ ꯃꯤꯅꯤꯁꯇꯔꯗꯒꯤ ꯑꯃꯨꯛꯀ ꯗꯣꯅꯥꯜꯗ ꯇ꯭ꯔꯝꯞ ꯌꯧꯍꯜꯈ꯭ꯔꯦ꯫ ꯗꯣꯅꯥꯜꯗ ꯇ꯭ꯔꯝꯞꯅ ꯍꯥꯏꯔꯛꯏꯁꯤꯅꯕꯨ, "ꯑꯩ ꯈꯜꯈꯤꯒꯦ" ꯁꯤꯅꯤ꯫ ꯀꯔꯤꯒꯨꯝꯕ ꯁꯤꯗ ꯑꯩꯅ ꯆꯤꯡꯅꯔꯤꯕ ꯍꯥꯏꯕꯕꯨ, ꯀꯔꯤꯒꯨꯝꯕ ꯑꯁꯤꯒꯨꯝꯕ ꯕ꯭ꯂꯣꯀꯦꯠꯁꯦ, ꯏꯖꯔꯥꯌꯦꯜꯒꯤ ꯇꯔꯞꯇꯒꯤ ꯕ꯭ꯂꯣꯀꯦꯠꯁꯦ ꯍꯥꯡꯈꯤꯕꯒꯤ ꯃꯇꯨꯡꯗ ꯏꯔꯥꯟꯁꯤꯅ ꯋꯥꯔꯤ ꯁꯥꯟꯅꯕ ꯌꯥꯔꯛꯀꯅꯤꯔꯥ? ꯁꯤꯁꯐꯥꯌꯔꯁꯤ ꯌꯥꯔꯛꯀꯅꯤꯔꯥ? ꯁꯤꯅꯤ ꯍꯧꯖꯤꯛ ꯑꯩꯅ ꯀꯣꯛ ꯂꯪꯊ꯭ꯔꯤꯁꯦ꯫ ꯑꯩ ꯋꯥꯈꯜꯗ ꯌꯥꯔꯛꯂꯁꯨ ꯏꯔꯥꯟꯒꯤ ꯇꯔꯞꯇꯒꯤ ꯑꯃꯨꯛꯀ ꯍꯧꯖꯤꯛ ꯍꯥꯏꯔꯛꯏꯕ 10 ꯄꯣꯏꯟꯠꯁꯤꯗꯗꯤ ꯀꯔꯤꯒꯨꯝꯕ ꯏꯔꯥꯟꯅ ꯍꯥꯏꯕ ꯄꯣꯏꯟꯠ ꯃꯈꯩꯁꯤꯗ ꯌꯥꯈꯤꯕ ꯇꯥꯔꯗꯤ ꯋꯥꯔꯜ ꯔꯦꯀꯣꯔꯠ ꯑꯣꯏꯔꯦ꯫ ꯑꯃꯦꯔꯤꯀꯥꯅ ꯀꯔꯤꯒꯨꯝꯕ ꯌꯥꯈꯤꯕ ꯇꯥꯔꯒꯗꯤ ꯏꯔꯥꯟꯒꯤ ꯃꯃꯥꯡꯗ ꯑꯃꯦꯔꯤꯀꯥꯁꯦ ꯂꯨꯞꯊꯔꯦ ꯍꯥꯏꯕꯁꯤꯃ ꯈꯪꯂꯣ꯫ ꯑꯗꯨꯒ ꯌꯥꯅꯗ꯭ꯔꯗꯤ ꯑꯅꯤꯃꯛꯀꯤ ꯃꯔꯛꯇ ꯍꯌꯦꯡ 22, 23 ꯅꯥꯎꯍꯩ ꯉꯁꯤ ꯅꯨꯡꯗꯥꯡꯗꯒꯤ ꯌꯩꯖꯟꯅꯕꯒꯤ ꯆꯥꯟꯁ ꯂꯩ꯫ ꯏꯔꯥꯟꯁꯤꯗꯤ ꯏꯝꯔꯥꯟ ꯈꯥꯟ ꯍꯥꯟꯅꯒꯤ ꯑꯍꯜ ꯂꯃꯟꯒꯤ ꯐꯠꯋꯥ ꯂꯩꯕꯅꯤꯅ ꯁꯥꯗ꯭ꯔꯤꯕꯅꯤꯗꯣ ꯍꯧꯖꯤꯛ ꯐꯥꯎꯕ꯫ ꯑꯃꯦꯔꯤꯀꯥꯗꯗꯤ ꯑꯌꯥꯝꯕꯗ, ꯑꯃꯦꯔꯤꯀꯥꯗ ꯍꯧꯖꯤꯛ ꯌꯨꯔꯣꯞꯀꯔꯥ ꯃꯥꯒꯤ ꯅꯦꯇꯣꯀꯔꯥ ꯍꯥꯏꯔꯤꯁꯦ ꯑꯗꯨꯝ ꯊꯥꯎ ꯇꯦꯜ ꯂꯧꯕ ꯌꯥꯅꯕ ꯍꯥꯏꯅ ꯂꯥꯎꯅꯔꯤꯕꯅꯤ, ꯈꯪꯉꯤꯕ꯭ꯔꯥꯅꯦ? ꯑꯥꯔꯖꯦꯟꯇꯤꯅꯥꯒꯤ ꯎꯗ꯭ꯔ ꯄ꯭ꯔꯁꯤꯗꯦꯟ ꯂꯥꯛꯑꯒ ꯀꯩꯅꯣꯝꯗ ꯇꯧꯔꯤꯗꯣ, ꯇꯦꯜ ꯑꯕꯤꯕꯇ ꯇꯧꯔꯤꯗꯣ, ꯋꯥꯜꯗꯨꯗ ꯁꯨꯝ ꯅꯣꯝꯈ꯭ꯔꯤꯗꯨ ꯎꯔꯕ꯭ꯔꯥ? ꯃꯥꯏ ꯃꯁꯛꯇꯨ ꯁꯟ ꯍꯨꯔꯥꯟꯕ ꯈꯔ ꯃꯥꯜꯂꯦ ꯍꯥꯏꯃꯤ, ꯑꯥꯔꯖꯦꯟꯇꯤꯅꯥꯒꯤ ꯍꯧꯖꯤꯛꯀꯤ ꯃꯈꯣꯏꯒꯤ ꯄ꯭ꯔꯦꯁꯤꯗꯦꯟ ꯑꯃꯅꯤ ꯍꯥꯏꯅ ꯈꯔ ꯇꯧꯔꯤꯕ ꯍꯥꯏ, ꯃꯁꯝ ꯃꯅꯥ ꯀꯔꯥꯛꯇꯣ ꯀꯁꯝ ꯑꯃ ꯄꯨꯔꯥ ꯑꯩꯈꯣꯏꯒꯤ ꯁꯟ ꯍꯨꯔꯥꯟꯕ ꯍꯥꯏꯕꯗꯣ ꯍꯥꯃꯦꯡ ꯈꯔ ꯃꯥꯟꯖꯜꯂꯛꯏ꯫ ꯃꯥꯏ ꯃꯁꯝ ꯃꯅꯥ ꯈꯔ ꯃꯥꯅ ꯅꯦꯇꯟꯌꯥꯍꯨꯁꯤꯒꯤ ꯃꯥꯅ ꯆꯝꯆꯥꯒꯤꯔꯤꯁꯦ ꯇꯧꯈꯤꯕꯗꯣ ꯃꯤꯠꯁꯤꯗ ꯆꯨꯗꯦꯗꯀꯣ, ꯀꯁꯝ ꯑꯃ꯫ ꯔꯥꯏꯃ ꯁꯥꯊꯤꯅ ꯆꯨꯗꯦꯗ꯫ ꯑꯥꯔꯖꯦꯟꯇꯤꯅꯥꯒꯤ ꯍꯧꯖꯤꯛꯀꯤ ꯀꯩꯅꯣꯝꯗꯣ ꯄꯨꯔꯥ ꯁꯟ ꯍꯨꯔꯥꯟꯕ ꯍꯦꯛ ꯃꯥꯜꯕ, ꯀꯁꯝ ꯃꯅꯥ꯫ ꯑꯗꯨꯝ ꯌꯦꯡꯉꯦ, ꯌꯦꯡꯉꯨ꯫ ꯑꯩ ꯑꯗꯨꯝ ꯌꯦꯡꯖꯔꯝꯗ꯭ꯔꯦ, ꯃꯇꯦꯛ ꯑꯃ ꯌꯦꯡꯂꯝꯃꯦꯒ ꯑꯗꯨꯝ ꯏꯟꯈꯠꯈꯔꯦ ꯑꯩ ꯑꯗꯨꯝ ꯇ꯭ꯋꯤꯇꯔꯗ꯫ ꯕ꯭ꯔꯣ, ꯂꯥꯟꯁꯤꯅ ꯃꯔꯝ ꯑꯣꯏꯔꯒ ꯍꯥꯖꯤ ꯆꯠꯄ ꯕꯦꯔꯥ ꯂꯩꯇꯦ꯫ ꯖꯍꯥꯖ ꯂꯥꯛꯄ ꯍꯧꯈ꯭ꯔꯦ꯫ ꯍꯖꯀꯤ ꯃꯔꯝꯗ ꯅꯣ ꯀꯣꯃꯦꯟ ꯕ꯭ꯔꯣ꯫ ꯏꯟꯁꯥ ꯑꯜꯂꯥꯍ ꯍꯖꯀꯤ ꯐ꯭ꯂꯥꯏꯠ ꯂꯥꯛꯄ ꯍꯧꯈ꯭ꯔꯦ꯫ ꯏꯟꯗꯤꯌꯥꯗꯒꯤꯁꯨ ꯁꯣꯏꯗꯅꯃꯛꯀꯤ ꯂꯥꯛꯄ ꯍꯧꯔꯅꯤ꯫ ꯕꯪꯒ꯭ꯂꯥꯗꯦꯁ ꯂꯣꯝꯗꯩ ꯄꯥꯏꯖꯤꯜꯂꯛꯄ ꯍꯧꯈ꯭ꯔꯦ, ꯑꯇꯩ ꯑꯇꯩꯗꯩ ꯄꯥꯏꯔꯛꯄ ꯍꯧꯈ꯭ꯔꯦ꯫ ꯍꯖꯀꯤꯗꯃꯛꯇ ꯀꯔꯤꯝꯇ ꯑꯄꯜꯕ ꯂꯩꯇꯦ꯫ ꯍꯥꯖꯤ ꯀꯀꯥ ꯑꯍꯜ ꯂꯃꯟꯒꯤꯗꯃꯛꯇ ꯀꯔꯤꯝꯇ ꯑꯄꯜꯕ ꯂꯩꯇꯦ꯫ ꯏꯃꯥ ꯏꯟꯗꯣꯜꯒꯤꯗꯃꯛꯇ ꯍꯖꯀꯤꯗꯃꯛꯇ ꯄꯨꯔꯥ ꯑꯣꯄꯦꯟꯅꯤ꯫ ꯁꯥꯎꯗꯤ ꯑꯔꯕꯇ ꯏꯟꯁꯥ ꯑꯜꯂꯥꯍ ꯃꯗꯤꯅꯥꯗ ꯇꯥꯒꯅꯤ, ꯃꯛꯀꯥꯗ ꯇꯥꯒꯅꯤ, ꯖꯤꯗꯥꯗ ꯇꯥꯒꯅꯤ꯫ ꯏꯟꯁꯥ ꯑꯜꯂꯥꯍ ꯌꯥꯝꯅ ꯐꯖꯅ ꯍꯖ ꯄꯥꯡꯊꯣꯛꯀꯅꯤ꯫ ꯍꯖ ꯃꯇꯝꯁꯤꯗꯁꯨ ꯏꯟꯁꯥ ꯑꯜꯂꯥꯍ ꯂꯥꯟꯁꯨ ꯇꯧꯔꯛꯀꯅꯤ ꯍꯥꯏꯕ ꯊꯥꯖꯗꯦ꯫ ꯍꯖ ꯃꯇꯝꯁꯤꯗꯁꯨ ꯏꯔꯥꯟꯒꯤ ꯇꯔꯞꯇ ꯑꯣꯏꯒꯦꯔꯥ, ꯑꯇꯩꯒꯤ ꯇꯔꯞꯇ ꯑꯣꯏꯒꯦꯔꯥ, ꯑꯗꯨꯛ ꯌꯥꯝꯅ ꯀꯣꯛ ꯌꯥꯎꯗꯕꯗꯤ ꯅꯠꯇꯦ ꯏꯔꯥꯟꯁꯨ꯫ ꯁꯤꯃ ꯏꯗꯨꯅ ꯊꯝꯍꯧ꯫ ꯏꯔꯥꯟꯒꯤ ꯇꯔꯞꯇ ꯁꯤꯔꯁꯨ ꯑꯗꯨꯒꯨꯝꯕ ꯍꯖ ꯌꯥꯇ꯭ꯔꯤꯒꯤ ꯃꯊꯛꯇ ꯇꯧꯔꯛꯂꯣꯏ꯫ ꯀꯔꯤꯒꯤ ꯍꯥꯏꯕꯗꯤ ꯇꯧꯔꯛꯄ ꯇꯥꯔꯒꯗꯤ ꯍꯧꯖꯤꯛ ꯖꯤꯁ ꯇꯔꯥ ꯑꯇꯩ ꯑꯇꯩ ꯀꯟꯇ꯭ꯔꯤꯗꯒꯤ ꯏꯔꯥꯟꯕꯨ ꯁꯄꯣꯔꯠ ꯐꯪꯉꯤꯁꯦ, ꯑꯗꯨꯒꯨꯝꯕ ꯂꯝꯆꯠ ꯑꯃ ꯂꯥꯛꯄ ꯇꯥꯔꯒꯗꯤ ꯁꯄꯣꯔꯠꯇꯨ ꯐꯪꯉꯔꯣꯏ꯫ ꯏꯁꯂꯥꯃꯤꯛ ꯀꯟꯇ꯭ꯔꯤ ꯃꯍꯩꯗꯒꯤ ꯏꯔꯥꯟꯕꯨ ꯖꯤꯁ ꯇꯔꯥ ꯍꯧꯖꯤꯛ ꯁꯄꯣꯔꯠ ꯂꯥꯛꯏꯁꯦ ꯂꯣꯏꯅ ꯂꯥꯛꯑꯝꯅꯤ꯫ ꯁꯥꯎꯗꯤ ꯑꯔꯕꯇꯩ ꯍꯧꯅ ꯂꯥꯛꯑꯝꯅꯤ, ꯀꯇꯔꯗꯩ ꯍꯧꯅ ꯂꯥꯛꯑꯝꯅꯤ, ꯑꯣꯃꯥꯟꯗꯒꯤ ꯂꯥꯛꯑꯝꯅꯤ, ꯖꯣꯔꯗꯥꯟꯒ ꯍꯧꯖꯤꯛ UAEꯒ ꯕꯍꯔꯦꯟꯒ ꯑꯁꯤ ꯈꯛꯇꯅꯤꯀꯣ, ꯃꯈꯣꯏ ꯑꯍꯨꯝꯁꯤꯇꯅꯤ꯫ ꯑꯇꯩꯗꯤ ꯃꯌꯥꯝ ꯑꯃ ꯂꯥꯛꯂꯝꯅꯤ ꯁꯄꯣꯔꯠꯁꯦ, ꯃꯆꯥ ꯃꯆꯥ ꯗꯦꯁ ꯀꯌꯥ ꯑꯃꯁꯨ꯫ ꯑꯗꯨꯒꯨꯝꯕ ꯍꯔꯀꯠꯇꯨ ꯇꯧꯔꯗꯤ ꯑꯗꯨꯒꯨꯝꯕ ꯁꯄꯣꯔꯠ, ꯑꯗꯨꯒꯨꯝꯕ ꯏꯔꯥꯟꯕꯨ ꯁꯧꯒꯠꯂꯤꯗꯣ ꯐꯪꯉꯔꯣꯏꯕ꯫ ꯑꯗꯨꯅ ꯀꯨꯅꯣ ꯗꯤꯟꯗ ꯑꯗꯨꯒꯨꯝꯕ ꯍꯔꯀꯠ ꯇꯧꯔꯣꯏ, ꯇꯧꯗꯕꯁꯨ ꯑꯣꯏꯁꯅꯨ, ꯇꯧꯁꯨ ꯇꯧꯔꯣꯏ ꯍꯥꯏꯅ ꯑꯩ ꯊꯥꯖꯩ꯫ ꯑꯗꯨꯒ ꯏꯟꯁꯥ ꯑꯜꯂꯥꯍ ꯐꯖꯅ ꯃꯥꯏ ꯄꯥꯛꯀꯅꯤ꯫ ꯑꯗꯨ ꯉꯁꯤ ꯅꯨꯃꯤꯗꯥꯡ, ꯍꯌꯦꯡ ꯅꯨꯃꯤꯗꯥꯡ, ꯍꯪꯆꯤꯠ ꯅꯨꯃꯤꯗꯥꯡ, ꯑꯦꯅꯤ ꯇꯥꯏꯝꯗ ꯀꯔꯤꯒꯨꯝꯕ ꯁꯤꯁꯐꯥꯌꯔꯁꯤ ꯃꯇꯝ ꯘꯟꯇꯥ ꯈꯛꯇꯅꯤ ꯉꯥꯏꯔꯦꯀꯣ꯫ ꯁꯤꯁꯐꯥꯌꯔ 14 ꯗꯦꯖ ꯂꯣꯏꯒꯗꯧꯔꯤꯁꯦ, ꯑꯁꯤꯒꯤ ꯃꯇꯨꯡꯗ ꯖꯤꯁꯥ ꯐꯤꯕꯝ ꯑꯃꯗꯤ ꯂꯥꯛꯑꯅꯤ꯫ ꯏꯔꯥꯟꯁꯨ ꯁꯤꯒꯤ ꯃꯅꯨꯡꯁꯤꯗ ꯌꯥꯝꯅ ꯁꯥꯊꯤꯅ 10x, ꯁꯔꯨꯛ 10 ꯊꯣꯛꯅ ꯂꯥꯡꯖꯜ ꯈꯣꯠꯆꯜꯂꯦꯒ ꯈꯨꯠꯁꯨ ꯈꯨꯠꯂꯥꯏꯁꯦ ꯁꯦꯝꯈ꯭ꯔꯦ, ꯗ꯭ꯔꯣꯟ ꯑꯣꯏꯒꯦꯔꯥ, ꯃꯤꯁꯥꯏꯜ ꯑꯣꯏꯒꯦꯔꯥ, ꯌꯥꯝꯅ ꯑꯞꯒ꯭ꯔꯦꯗ ꯇꯧꯈ꯭ꯔꯦ꯫ ꯑꯗꯨꯝ ꯇꯧꯗꯅ ꯑꯃꯦꯔꯤꯀꯥ ꯑꯃꯁꯨꯡ ꯏꯖꯔꯥꯌꯦꯜ ꯁꯥꯏꯄ꯭ꯔꯥꯁ ꯑꯣꯏꯒꯦꯔꯥ, ꯃꯗꯩꯗꯤ ꯕꯦꯟ ꯒꯨꯔꯤꯌꯥꯟ ꯑꯦꯌꯥꯔꯄꯣꯔꯠ ꯑꯣꯏꯒꯦꯔꯥ, ꯃꯌꯥꯝ ꯑꯃ ꯇꯥꯈ꯭ꯔꯦ ꯈꯨꯠꯁꯨ ꯈꯨꯠꯂꯥꯏꯁꯦ ꯄꯨꯁꯤꯜꯂꯛꯇꯅ꯫ ꯆꯩꯅꯥꯒꯤ ꯇꯔꯞꯇꯒꯤꯁꯨ ꯃꯌꯥꯝ ꯑꯃ ꯂꯥꯛꯈ꯭ꯔꯦ ꯈꯨꯠꯁꯨ ꯈꯨꯠꯂꯥꯏꯁꯦ ꯏꯔꯥꯟꯗ꯫ ꯑꯗꯨ ꯁꯤꯒꯤ ꯃꯔꯛꯁꯤꯗ ꯉꯁꯤ ꯍꯌꯦꯡꯁꯤꯗ ꯐꯥꯏꯅꯦꯜ ꯋꯥꯔ ꯑꯣꯏꯒꯗꯧꯔꯤꯕꯅꯤ꯫ ꯏꯔꯥꯟ ꯑꯃꯁꯨꯡ ꯏꯖꯔꯥꯌꯦꯜ ꯑꯃꯁꯨꯡ ꯑꯃꯦꯔꯤꯀꯥ ꯖꯤꯁ ꯋꯥꯔ ꯑꯃꯗꯤ ꯑꯣꯏꯒꯗꯧꯔꯤꯕꯅꯤ꯫ ꯑꯗꯨꯅꯤ ꯏꯇꯥꯎꯁꯤꯡ꯫ ꯑꯗꯨ ꯃꯅꯤꯄꯨꯔꯒꯤ ꯃꯇꯥꯡꯗ ꯍꯥꯏꯕꯨ, ꯃꯅꯤꯄꯨꯔꯁꯤꯗꯗꯤ ꯖꯕ ꯇꯛ ꯃꯆꯨꯝ ꯆꯥꯕ ꯂꯩꯔꯤ ꯐꯥꯎꯕ ꯑꯟꯁꯛꯁꯦꯁꯅꯤꯀꯣ꯫ ꯁꯦꯡꯅ ꯍꯥꯏꯕꯗ ꯃꯆꯨꯝ ꯆꯥꯕ ꯌꯥꯝ ꯁꯥꯊꯤꯅ ꯂꯩꯔꯤ꯫ ꯇꯦꯕꯜ ꯃꯈꯥꯗ ꯄꯤꯔꯒ ꯆꯪꯂꯛꯄ ꯅꯣꯀꯔꯤ, ꯃꯈꯣꯏꯅꯅꯤ ꯃꯤ ꯃꯈꯩꯒꯤ ꯃꯊꯛꯇ ꯇꯤꯌꯥꯔ ꯒꯦꯁ ꯀꯥꯞꯄꯤꯗꯣ꯫ ꯀꯅꯥꯅ ꯀꯥꯞꯄꯤꯕꯅꯣ? ꯁꯦꯟꯇ꯭ꯔꯦꯜ ꯐꯣꯔꯁꯅ ꯅꯠꯇꯦꯍꯦ꯫ ꯃꯅꯤꯄꯨꯔꯗ ꯂꯩꯔꯤꯕ ꯑꯩꯈꯣꯏꯒꯤ ꯏꯌꯥꯝꯕꯁꯤꯡ, ꯈꯀꯥꯁꯤꯡ, ꯈꯨꯠꯁꯨ ꯈꯨꯠꯂꯥꯏ ꯄꯥꯏꯕ ꯃꯈꯣꯏ ꯃꯈꯩꯅꯅꯤ ꯇꯤꯌꯥꯔ ꯒꯦꯁ ꯀꯥꯞꯆꯜꯂꯤꯗꯣ, ꯅꯣꯡꯃꯩ ꯀꯥꯞꯆꯜꯂꯤꯗꯣ ꯏꯃꯥ ꯃꯈꯩꯒꯤ ꯃꯊꯛꯇ꯫ ꯀꯅꯥꯕꯨ ꯐꯠꯇꯦ ꯍꯥꯏꯒꯅꯤ ꯍꯥꯏꯔꯣ? ꯃꯈꯣꯏꯁꯨ ꯃꯨꯛꯇꯅ ꯂꯩꯗꯨꯅ ꯑꯩꯈꯣꯏ ꯀꯥꯞꯄ ꯉꯝꯂꯣꯏ ꯏꯃꯥ ꯃꯈꯩꯒꯤ ꯃꯊꯛꯇ, ꯏꯌꯥꯝꯕ ꯏꯅꯥꯎ ꯃꯈꯩꯒꯤ ꯃꯊꯛꯇ, ꯈꯀꯥ ꯃꯈꯩꯒꯤ ꯃꯊꯛꯇ ꯍꯥꯏꯅ ꯂꯦꯞꯇꯨꯅ ꯂꯩꯇꯦ꯫ ꯃꯈꯣꯏꯁꯨ ꯀꯥꯞꯄꯤꯗꯨ ꯀꯔꯤꯒꯤꯅꯣ? ꯃꯆꯨꯝꯗꯣ ꯁꯔꯀꯥꯔꯗꯒꯤ ꯃꯆꯨꯝꯗꯣ ꯃꯊꯪ ꯃꯊꯪ ꯁꯨꯝ ꯆꯨꯝꯗꯨꯅ ꯂꯥꯛꯄ, ꯑꯗꯨꯅ ꯈꯪꯉꯤꯕ꯭ꯔꯥ? ꯑꯗꯨꯅ ꯑꯁꯤꯒꯨꯝꯕ ꯃꯤꯅꯥꯏ ꯃꯈꯩꯁꯤ ꯂꯩꯔꯤ ꯐꯥꯎꯕ ꯁꯥꯟꯇꯤ ꯂꯥꯛꯄ ꯌꯥꯔꯣꯏ꯫ ꯇꯨꯝꯂꯁꯤ ꯏꯆꯤꯟ ꯏꯅꯥꯎꯁꯤꯡ, ꯑꯩꯁꯨ ꯆꯥꯛ ꯆꯥꯔꯨꯈꯤꯒꯦ꯫ ꯍꯧꯖꯤꯛꯇꯤ ꯃꯤꯀꯞ ꯊꯣꯛꯂꯛꯏꯕꯅꯤ꯫ ꯑꯞꯗꯦꯠ ꯂꯥꯛꯑꯗꯤ ꯍꯧꯗꯣꯔꯛꯀꯅꯤꯀꯣ꯫ ꯁꯤ ꯍꯥꯏꯔꯒ ꯂꯣꯏꯖꯔꯦ꯫ ꯑꯁꯂꯥꯃꯨ ꯑꯂꯥꯏꯀꯨꯝ꯫